ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯅꯨꯡꯁꯤꯕꯗꯒꯤ ꯅꯨꯡꯁꯤꯕꯤꯗ 19ꯁꯨꯕ ꯇꯥꯡꯀꯛ꯫ ꯊꯣꯏꯅ, "ꯑꯁ, ꯑꯩꯗꯤ ꯅꯪ ꯍꯜꯂꯛꯇ꯭ꯔꯦꯅ ꯃꯊꯥ ꯁꯥꯔꯨꯔꯦ꯫" ꯊꯥꯅꯤꯜꯅ, "ꯁꯦ, ꯁꯤꯗ ꯐꯝꯃꯨ ꯂꯥꯎ꯫" ꯊꯣꯏ ꯆꯪꯁꯤꯟꯗꯨꯅ ꯐꯃꯨꯡꯗ ꯐꯝꯃꯤ꯫ ꯊꯣꯏꯅ, "ꯀꯔꯤ ꯍꯥꯏꯅꯔꯛꯂꯒꯦ? ꯃꯇꯝꯅ ꯀꯔꯝ ꯀꯥꯟꯗ ꯇꯥꯔꯕ?" ꯊꯥꯅꯤꯜ ꯀꯔꯤꯃꯠꯇ ꯈꯨꯝꯗꯅ ꯊꯣꯏꯗ ꯁꯨꯝ ꯌꯦꯡꯗꯨꯅ ꯂꯩ꯫ ꯊꯣꯏꯅ, "ꯀꯩꯅꯣ? ꯀꯔꯝ ꯀꯥꯟꯗ ꯇꯥꯔꯒꯦ ꯍꯥꯏꯕ?" "ꯑꯌꯥ, ꯈꯨꯝꯗꯤꯌꯦ꯫" "ꯅꯪ ꯑꯩꯁꯦ ꯂꯨꯍꯣꯡꯈ꯭ꯔꯗꯤ ꯍꯔꯥꯎꯒꯗ꯭ꯔꯥ?" ꯇꯊꯛ ꯇꯊꯛ ꯄꯥꯡꯂꯤꯕ ꯊꯣꯏꯒꯤ ꯇꯔꯥꯎꯕ ꯃꯤꯠꯁꯅꯥ ꯑꯅꯤꯗꯨꯗ ꯑꯋꯥꯕꯒꯤ ꯃꯃꯤ ꯇꯥꯔꯤ꯫ ꯑꯗꯨꯕꯨ ꯆꯤꯝꯕꯥꯜꯗꯗꯤ ꯃꯣꯃꯣꯟ ꯅꯣꯛꯂꯤ꯫ ꯊꯥꯅꯤꯜꯅ, "ꯑꯩꯅ ꯍꯪꯉꯤꯁꯦ ꯈꯨꯝꯃꯛꯑꯣ꯫" "ꯑꯁ, ꯀꯥꯔꯟ ꯇꯨꯔꯟꯗꯣ ꯑꯃꯨꯛ ꯇꯧꯔꯛꯀꯅꯨ꯫ ꯃꯇꯝꯗꯣ ꯍꯪꯕꯅꯦ꯫" "ꯃꯇꯝꯗꯣ ꯈꯪꯂꯒ ꯅꯪ ꯊꯧꯔꯤ ꯌꯥꯜꯂ ꯁꯤꯒꯦ ꯍꯥꯏꯕ꯭ꯔꯣ?" ꯊꯣꯏ ꯉꯛꯅ ꯊꯥꯅꯤꯜꯗ ꯌꯦꯡꯂꯛꯏ꯫ ꯊꯥꯅꯤꯜꯅ, "ꯑꯩꯗꯤ ꯅꯪꯒ ꯄꯨꯟꯁꯤ ꯆꯨꯞꯄꯒꯤ ꯍꯤꯡꯒꯅꯤ꯫ ꯅꯪ ꯂꯩꯇꯕ ꯃꯐꯝꯗꯨꯗ ꯑꯩꯁꯨ ꯂꯩꯔꯣꯏ꯫ ꯅꯪ ꯌꯥꯎꯗꯅ ꯑꯩ ꯍꯤꯡꯕ ꯉꯝꯂꯣꯏ꯫ ꯑꯩꯉꯣꯟꯗ ꯂꯩꯔꯤꯕ ꯅꯪꯒꯤ ꯅꯨꯡꯁꯤꯕꯁꯦ ꯀꯅꯥꯅꯁꯨ ꯃꯨꯟꯕ ꯉꯝꯂꯣꯏ꯫ ꯃꯣꯏꯅ ꯐꯅ ꯁꯦꯠꯅꯅꯕ ꯍꯣꯠꯅꯔꯕꯁꯨ ꯃꯗꯣ ꯀꯔꯤꯃꯠꯇ ꯀꯥꯟꯅꯕ ꯐꯪꯂꯣꯏ꯫" ꯋꯥꯍꯪꯅ ꯌꯣꯝꯂꯕ ꯊꯣꯏꯒꯤ ꯃꯤꯠꯁꯅꯥ ꯑꯅꯤꯗꯨꯅ ꯊꯥꯅꯤꯜꯗ ꯃꯤꯠ ꯀꯨꯞꯇꯕ ꯃꯈꯩ ꯌꯦꯡꯂꯤ꯫ ꯊꯣꯏꯅ ꯍꯪꯅꯤꯡꯂꯤꯕ ꯋꯥꯍꯪꯒꯤ ꯄꯥꯎꯈꯨꯝꯗꯣ ꯊꯥꯅꯤꯜꯅ ꯄꯤꯔꯛꯏ꯫ "ꯑꯩ ꯌꯨꯝꯗꯨꯗ ꯑꯃꯨꯛ ꯍꯟꯅ ꯆꯪꯂꯔꯣꯏ꯫ ꯑꯩꯒꯤ ꯋꯥꯈꯜ ꯈꯪꯕꯤꯗꯕ, ꯃꯁꯥꯒꯤꯗ ꯈꯟꯕ ꯃꯈꯣꯏꯒꯤ ꯃꯅꯥꯛꯇꯒꯤ ꯑꯩ ꯂꯥꯞꯅ ꯊꯣꯛꯂꯛꯂꯕꯅꯤ꯫" "ꯀꯩꯅꯣ ꯚꯥꯏ, ꯅꯪꯅ ꯍꯥꯏꯔꯤꯗꯨꯕꯨ ꯀꯔꯤꯅꯣ?" "ꯑꯁꯦꯡꯕꯅꯦ, ꯑꯩ ꯅꯪ ꯅꯠꯇꯕ ꯀꯅꯥ ꯑꯃꯒ ꯂꯨꯍꯣꯡꯂꯣꯏ꯫ ꯑꯩꯒꯤꯗꯤ ꯅꯪ ꯈꯛꯇꯅꯦ꯫" "ꯃꯗꯨꯕꯨ ꯑꯣꯏꯊꯣꯛꯄ ꯌꯥꯔꯤꯕ꯭ꯔꯣ?" "ꯀꯔꯤꯒꯤ ꯌꯥꯗꯅꯤ? ꯃꯈꯣꯏꯅ ꯁꯤꯜꯂꯤꯕꯗꯣ ꯑꯩꯒꯤ ꯊꯃꯣꯏꯁꯤꯅ ꯌꯥꯗꯦ꯫ ꯑꯩꯒꯤ ꯊꯃꯣꯏꯁꯤꯒꯤ ꯃꯄꯨꯗꯤ ꯅꯪ ꯈꯛꯇꯅꯦ꯫" ꯊꯣꯏ ꯇꯥꯔꯛꯀꯦ ꯇꯧꯔꯤꯕ ꯄꯤꯒꯤ ꯏꯔꯤꯛꯁꯤꯡꯗꯣ ꯐꯥꯖꯤꯟꯗꯨꯅ ꯊꯥꯅꯤꯜꯗ ꯍꯥꯏꯔꯛꯏ꯫ ꯑꯣꯏꯕ ꯌꯥꯔꯣꯏꯗꯕ ꯋꯥꯗꯣ ꯉꯥꯡꯒꯅꯨ꯫ ꯕꯣꯕꯣꯛ ꯍꯣꯏꯅ ꯁꯤꯜꯂꯤꯕꯗꯣ ꯅꯪꯒꯤ ꯐꯅꯕꯅꯦ꯫ ꯅꯪꯅ ꯍꯣꯡꯅꯤꯡꯗ꯭ꯔꯦ ꯍꯥꯏꯔꯁꯨ ꯍꯦꯛꯇ ꯌꯥꯗꯧꯕ ꯅꯠꯇꯦ꯫ ꯃꯤꯒꯤꯁꯨ ꯏꯃꯨꯡ ꯃꯅꯨꯡ ꯂꯩꯔꯤꯕꯅꯤ꯫ ꯋꯥ ꯆꯥꯎꯊꯣꯔꯛꯀꯅꯤ꯫ ꯋꯦꯟꯗꯤꯁꯨ ꯆꯣꯞꯄ ꯏꯀꯥꯏꯕ ꯅꯪꯒꯅꯤ꯫ ꯃꯗꯨ ꯃꯌꯥꯝꯗꯨꯒꯤ ꯄꯥꯞꯇꯣ ꯅꯪꯅ ꯄꯨꯒꯅꯤ꯫" "ꯄꯨꯔꯁꯅꯨ꯫ ꯄꯨꯅꯤꯡꯕ ꯄꯥꯞꯇꯣ ꯑꯩ ꯏꯁꯥꯅ ꯌꯥꯔꯦ꯫ ꯑꯩꯗꯤ ꯅꯪꯒ ꯀꯥꯏꯅꯕ ꯌꯥꯔꯣꯏ꯫ ꯑꯩꯒꯤꯗꯤ ꯅꯪ ꯈꯛꯇꯅꯦ꯫" ꯊꯣꯏ ꯃꯈꯥ ꯇꯥꯔꯛꯇ꯭ꯔꯦ꯫ ꯃꯄꯤꯗꯣ ꯈꯥꯝꯕ ꯌꯥꯔꯛꯇ꯭ꯔꯗꯨꯅ ꯈꯖꯥꯏꯗꯒꯤ ꯃꯅꯤꯡ ꯇꯝꯅ ꯆꯦꯟꯊꯔꯛꯂꯤ꯫ ꯊꯥꯅꯤꯟꯅ, "ꯑꯩ ꯂꯨꯍꯣꯡꯂꯔꯣꯏ ꯍꯥꯏꯕꯒꯤꯁꯨ ꯀꯞꯅꯕ꯭ꯔꯣ? ꯁꯦ, ꯅꯣꯛꯑꯣ꯫ ꯑꯩꯈꯣꯏ ꯑꯅꯤ ꯀꯥꯏꯅꯔꯔꯣꯏꯌꯦ꯫" "ꯑꯩꯗꯤ ꯅꯣꯛꯅꯤꯡꯗꯦ꯫ ꯑꯩꯗꯤ ꯍꯔꯥꯎꯗꯤꯌꯦ꯫ ꯑꯩ ꯑꯃꯒꯤꯗꯃꯛ ꯄꯨꯝꯅꯃꯛ ꯏꯀꯥꯏ ꯐꯤꯔꯨꯛ ꯈꯨꯝꯍꯟꯕ ꯑꯩ ꯄꯥꯝꯗꯦ꯫ ꯄꯨꯝꯅꯃꯛꯇ ꯌꯨꯕ ꯇꯤꯡꯈꯪ ꯑꯣꯏꯔꯔꯦ ꯑꯩꯁꯦ꯫" "ꯀꯅꯥꯅ ꯍꯥꯏꯔꯤꯕ? ꯑꯩꯒꯤꯗꯤ ꯇꯤꯡꯈꯪ ꯅꯠꯇꯦ, ꯊꯋꯥꯏꯁꯤꯒꯤ ꯃꯄꯨꯅꯦ꯫ ꯍꯣꯏ, ꯆꯨꯝꯃꯦ, ꯊꯃꯣꯏꯁꯤꯗꯕꯨꯗꯤ ꯅꯪꯅ ꯌꯨꯗꯨꯅ ꯂꯩꯈ꯭ꯔꯦ, ꯂꯦꯡꯕ ꯑꯣꯠꯄ ꯑꯃꯠꯇ ꯉꯝꯗꯅ꯫" "ꯑꯩꯁꯦ ꯌꯥꯝ ꯐꯠꯇꯦꯀꯣ꯫" "ꯐꯠꯇꯕ ꯅꯠꯇꯦ꯫ ꯌꯥꯔꯦꯁꯦ, ꯋꯥꯆꯣꯏ ꯉꯥꯡꯂꯅꯨ꯫ ꯂꯥꯛꯑꯣ, ꯐꯤ ꯍꯣꯡꯂꯛꯑꯣ꯫" "ꯀꯥꯏꯗꯅꯣ?" "ꯍꯪꯗ꯭ꯔꯁꯨ ꯐꯤꯗꯣ ꯍꯥꯟꯅ ꯍꯣꯡꯂꯛꯑꯣ꯫" ꯊꯣꯏ ꯃꯐꯤ ꯍꯣꯡꯂꯒ ꯑꯅꯤꯗꯣ ꯊꯣꯛꯃꯤꯟꯅꯔꯛꯂꯦ꯫ ꯂꯦꯝꯕꯤꯅ ꯂꯩꯍꯧꯕ ꯍꯣꯇꯦꯜꯗꯣ ꯇꯝꯅ ꯊꯣꯏꯕꯨ ꯄꯨꯗꯨꯅ ꯂꯥꯛꯏ꯫ ꯊꯣꯏꯅ, "ꯀꯥꯏꯗꯅꯣ?" "ꯁꯤꯗ꯫" "ꯁꯤꯗ ꯀꯔꯤ ꯂꯩꯒꯦ?" ꯊꯥꯅꯤꯜ ꯊꯣꯏꯕꯨ ꯃꯈꯨꯠ ꯁꯝꯗꯨꯅ ꯄꯨꯁꯤꯜꯂꯛꯏ꯫ ꯔꯨꯝꯗ ꯌꯧꯕꯒ ꯊꯣꯡ ꯍꯥꯡꯗꯨꯅ ꯃꯅꯨꯡꯗ ꯆꯪꯂꯛꯏ꯫ ꯂꯦꯝꯕꯤꯅ ꯇꯨꯃꯤꯟꯅ ꯐꯃꯨꯡꯗ ꯐꯝꯗꯨꯅ ꯂꯩꯕꯗꯨ ꯎꯕꯗ ꯊꯣꯏꯗꯤ ꯄꯨꯡꯉꯛ ꯉꯛꯈ꯭ꯔꯦ꯫ ꯊꯥꯅꯤꯜꯅ, "ꯂꯥꯛꯑꯣꯅꯦ, ꯆꯪꯉꯛꯑꯣ, ꯂꯦꯞꯄꯒ ꯂꯩꯇ꯭ꯔꯁꯨ꯫" "ꯚꯥꯏ, ꯅꯪꯅ ꯇꯧꯔꯤꯁꯤꯕꯨ ꯀꯔꯤꯅꯣ? ꯉꯁꯤ ꯌꯨꯝꯗ ꯈꯠꯅꯕ꯭ꯔꯣ?" "ꯈꯠꯅꯗꯦꯗ꯫" "ꯑꯗꯨꯒ ꯀꯔꯤꯒꯤ ꯃꯃꯥꯁꯦ ꯁꯤꯗ ꯄꯨꯔꯛꯂꯤꯅꯣ?" "ꯃꯃꯥꯁꯦ ꯑꯥꯗ ꯂꯩꯅꯤꯡꯗ꯭ꯔꯕ꯫" "ꯑꯗꯨꯕꯨ ꯍꯦꯛꯇ ꯌꯥꯕ꯭ꯔꯥꯅꯦ? ꯁꯦꯡꯅ ꯍꯥꯏꯌꯣ, ꯌꯨꯝꯗ ꯈꯠꯅꯕ꯭ꯔꯣ ꯑꯩꯒꯤ ꯃꯔꯝꯒꯤ?" "ꯀꯔꯤꯒꯤ ꯈꯠꯅꯔꯤꯅꯣ?" "ꯅꯪꯒꯤ ꯃꯔꯝꯒꯤ ꯅꯠꯇꯦ, ꯋꯦꯟꯗꯤꯒꯤꯅꯦ꯫ ꯑꯩꯗꯤ ꯃꯥꯒ ꯂꯨꯍꯣꯡꯕ ꯉꯝꯂꯣꯏ꯫" "ꯑꯁ, ꯅꯪꯅ ꯇꯧꯔꯤꯁꯦ ꯌꯥꯝꯅ ꯂꯥꯜꯂꯦ꯫ ꯍꯥꯟꯅ ꯃꯇꯝ ꯂꯦꯞꯇ꯭ꯔꯕꯁꯨ ꯍꯧꯖꯤꯛꯇꯤ ꯃꯇꯝ ꯂꯦꯞꯈ꯭ꯔꯦ꯫ ꯍꯥꯟꯅꯒꯨꯝꯅ ꯆꯦꯟꯕ ꯌꯥꯔꯔꯣꯏꯌꯦ꯫" "ꯑꯁ, ꯌꯥꯝ ꯉꯥꯡꯒꯅꯨ ꯃꯃꯥꯒꯤ ꯃꯃꯥꯡꯗ꯫ ꯁꯦ, ꯁꯤꯁꯦ ꯑꯃꯨꯛ ꯂꯥꯛꯑꯣ, ꯃꯃꯥꯒ ꯆꯥꯅꯕ꯫" ꯊꯣꯏ ꯇꯨꯃꯤꯟꯅ ꯂꯩꯈ꯭ꯔꯦ꯫ ꯆꯪꯁꯤꯟꯗꯨꯅ ꯑꯆꯥ ꯑꯊꯛꯇꯨ ꯁꯦꯝꯗꯣꯛ ꯁꯦꯝꯖꯤꯟ ꯇꯧꯏ꯫ ꯂꯦꯝꯕꯤꯁꯨ ꯍꯧꯒꯠꯇꯨꯅ ꯃꯄꯥꯟꯗ ꯊꯣꯛꯀꯦ ꯇꯧꯏ꯫ ꯊꯥꯅꯤꯟꯅ, "ꯃꯃꯥ, ꯀꯥꯏꯗꯅꯣ?" ꯂꯦꯝꯕꯤꯅ, "ꯑꯩ ꯃꯄꯥꯟ ꯊꯣꯛꯅꯤꯡꯉꯦ꯫ ꯉꯁꯥꯏꯗꯒꯤ ꯅꯣꯏꯅ ꯐꯥꯖꯤꯜꯂꯒ ꯊꯝꯃꯤꯕ ꯅꯠꯇ꯭ꯔꯣ?" "ꯑꯁ, ꯃꯃꯥ, ꯁꯤꯗ ꯋꯥꯁꯔꯨꯝ ꯂꯩꯔꯤꯁꯤꯗꯤ, ꯁꯤꯗ ꯆꯪꯉꯣ꯫" "ꯑꯩꯗꯤ ꯀꯅꯥꯅ ꯈꯪꯖꯅꯤꯒꯦ? ꯉꯁꯥꯏꯗꯒꯤ ꯈꯥꯡꯂꯤꯅꯦ꯫" ꯊꯥꯅꯤꯟꯒ ꯊꯣꯏꯒ ꯂꯦꯝꯕꯤꯒꯤ ꯃꯑꯣꯡꯗꯨꯗ ꯅꯣꯛꯂꯛꯏ꯫ ꯊꯥꯅꯤꯟꯅ, "ꯂꯥꯛꯑꯣ, ꯁꯤꯗ ꯆꯪꯉꯨ ꯂꯥꯛꯑꯣ꯫ ꯍꯌꯦꯡꯈꯩꯗꯤ ꯁꯤꯗ ꯑꯗꯨꯝ ꯆꯪꯉꯨꯀꯣ꯫" ꯂꯦꯝꯕꯤ ꯋꯥꯁꯔꯨꯝꯗ ꯆꯪꯈ꯭ꯔꯦ꯫ ꯊꯣꯏꯅ, "ꯅꯨꯃꯤꯠ ꯀꯌꯥꯅꯤ ꯂꯩꯗꯣꯏꯅꯣ?" ꯊꯥꯅꯤꯟꯅ, "ꯈꯪꯗꯦ꯫" ꯊꯣꯏ ꯊꯥꯅꯤꯟꯗ ꯌꯦꯡꯈꯠꯂꯛꯏ꯫ "ꯈꯪꯗꯕ ꯌꯥꯔꯣꯏꯌꯦ꯫ ꯀꯌꯥꯅꯤ ꯂꯩꯗꯣꯏꯅꯣ?" "ꯍꯣꯃꯣ, ꯑꯩ ꯌꯨꯝꯗꯨꯗ ꯆꯪꯒꯦ ꯈꯟꯗ꯭ꯔꯦ꯫" "ꯑꯣꯏꯔꯣꯏꯗꯕ ꯑꯉꯥꯡ ꯃꯆꯥ ꯃꯥꯟꯕ ꯋꯥꯗꯣ ꯉꯥꯡꯒꯅꯨ꯫ ꯌꯥꯔꯦ, ꯋꯥ ꯌꯥꯝꯅ ꯉꯥꯡꯂꯅꯨ꯫ ꯑꯩ ꯆꯥꯛ ꯌꯥꯝ ꯂꯥꯝꯂꯕꯅꯦ꯫ ꯆꯥꯛ ꯆꯥꯔꯁꯤ ꯂꯥꯛꯑꯣ꯫" ꯂꯦꯝꯕꯤꯁꯨ ꯊꯣꯛꯂꯛꯇꯨꯅ ꯑꯆꯥ ꯑꯊꯛꯇꯣ ꯆꯥꯃꯤꯟꯅꯔꯦ꯫ ꯊꯣꯏꯅ, "ꯃꯃꯥ, ꯌꯥꯝ ꯏꯪꯉꯦ, ꯃꯣꯖꯥꯁꯦ ꯎꯞꯁꯤꯟꯁꯦ꯫" ꯂꯦꯝꯕꯤꯅ, "ꯑꯩꯅ ꯁꯥꯏꯌꯦꯅ ꯂꯧꯊꯣꯛꯏꯅꯦ꯫ ꯍꯧꯖꯤꯛꯁꯦ ꯅꯤꯡꯊꯝꯊꯥꯅꯦ, ꯑꯗꯨꯅ ꯌꯥꯝꯅ ꯏꯪꯉꯦꯕ꯫ ꯎꯞꯁꯤꯟꯁꯤꯀꯣ ꯃꯃꯥ꯫" ꯊꯣꯏꯅ ꯊꯦꯝꯗꯨꯅ ꯂꯦꯝꯕꯤꯒꯤ ꯃꯈꯣꯡꯗꯣ ꯃꯣꯖꯥ ꯎꯞꯁꯤꯜꯂꯤ꯫ ꯊꯥꯅꯤꯟꯅ, "ꯃꯃꯥ, ꯇꯤꯚꯤ ꯊꯥꯒꯦꯀꯣ꯫" "ꯍꯣꯏ꯫" "ꯃꯃꯥ, ꯁꯨꯝ ꯌꯦꯡꯂꯒ ꯍꯤꯞꯄꯝꯃꯨꯀꯣ, ꯑꯩ ꯐꯠ ꯍꯜꯂꯛꯀꯦꯕ꯫" ꯑꯁꯨꯝꯅ ꯑꯅꯤꯗꯨ ꯀꯥꯗꯨꯗꯒꯤ ꯑꯃꯨꯛ ꯊꯣꯛꯂꯛꯂꯦ꯫ ꯅꯨꯃꯤꯗꯥꯡ ꯐꯖꯅ ꯑꯣꯏꯔꯦ꯫ ꯂꯝꯕꯤꯗ ꯆꯠꯅ ꯆꯠꯅ ꯈꯨꯠ ꯑꯅꯤꯗꯨꯁꯨ ꯁꯝꯅꯔꯤ꯫ ꯑꯏꯪꯕ ꯅꯨꯡꯁꯤꯠꯅ ꯌꯩꯕꯗ ꯃꯃꯥꯏ ꯃꯃꯤꯠ ꯄꯨꯝꯕ ꯆꯤꯛ ꯆꯤꯛ ꯂꯥꯎꯔꯦ꯫ ꯊꯣꯏꯅ, "ꯚꯥꯏ꯫" "ꯍꯨꯝ?" "ꯅꯪ ꯁꯨꯃꯥꯏꯅ ꯇꯧꯅꯨꯕ꯫ ꯀꯌꯥꯝ ꯀꯨꯏꯅ ꯂꯩꯕ ꯌꯥꯗꯣꯏꯅꯣ ꯁꯨꯃꯥꯏꯅ?" "ꯑꯩꯁꯨ ꯍꯧꯖꯤꯛꯇꯤ ꯃꯄꯨꯡ ꯐꯥꯔꯦ꯫ ꯃꯃꯥꯒꯤ ꯌꯨꯝ ꯁꯥꯕ ꯉꯝꯂꯅꯤ꯫ ꯍꯣꯏ, ꯍꯧꯖꯤꯛꯄꯨꯗꯤ ꯑꯩ ꯁꯦꯜ ꯊꯣꯛꯇ꯭ꯔꯤ꯫ ꯑꯗꯨꯕꯨ ꯈꯪꯗꯦ, ꯀꯌꯥꯝ ꯀꯨꯏꯅ ꯑꯁꯨꯝꯅ ꯂꯩꯈꯤꯅꯤ?" ꯈꯔ ꯆꯠꯄ ꯌꯥꯕ ꯆꯠꯂꯒ ꯂꯝꯕꯤꯒꯤ ꯆꯤꯗꯥꯏꯗ ꯂꯩꯔꯤꯕ ꯕꯁ ꯁ꯭ꯇꯣꯞꯇꯨꯗ ꯑꯅꯤꯗꯣ ꯆꯪꯁꯤꯟꯗꯨꯅ ꯐꯝꯃꯤ꯫ ꯊꯣꯏꯅ, "ꯑꯣꯏꯒꯗꯕ ꯋꯥꯗꯤ ꯑꯃꯠꯇ ꯍꯦꯛ ꯍꯥꯏꯗꯦ, ꯑꯣꯏꯔꯣꯏꯗꯕ ꯋꯥꯗꯤꯅꯦ ꯌꯥꯝ ꯍꯩ꯫" "ꯀꯩꯅꯣ ꯑꯣꯏꯔꯣꯏꯗꯕ ꯋꯥ ꯍꯥꯏꯕꯣ? ꯑꯩꯅ ꯍꯥꯏꯔꯤꯁꯦ ꯑꯁꯦꯡꯕꯅꯦ꯫" "ꯑꯗꯣ ꯌꯨꯝꯗ ꯍꯟꯕꯅꯗꯤ ꯐꯩꯗꯅ, ꯃꯃꯥꯕꯨ ꯁꯨꯃꯥꯏꯅ ꯃꯊꯟꯇ ꯀꯃꯥꯏꯅ ꯊꯝꯗꯣꯏꯅꯣ?" "ꯑꯩꯁꯨ ꯂꯩꯗꯣꯏꯁꯤꯗꯤ꯫" ꯊꯣꯏ ꯊꯥꯅꯤꯟꯗ ꯅꯨꯡꯉꯥꯏꯇꯅ ꯌꯦꯡꯂꯛꯏ꯫ ꯊꯥꯅꯤꯟ ꯃꯣꯃꯣꯟ ꯅꯣꯛꯇꯨꯅ ꯑꯃꯨꯛ ꯍꯥꯏꯔꯛꯏ, "ꯑꯁꯨꯛ ꯅꯛꯄꯁꯦ ꯑꯩ ꯂꯩꯇ꯭ꯔꯁꯨ ꯀꯤꯒꯅꯨꯀꯣ꯫ ꯃꯃꯥꯗꯤ ꯋꯥꯈꯜ ꯇꯥꯗ꯭ꯔꯕꯅꯤ, ꯑꯗꯨꯅ ꯑꯍꯤꯡ ꯊꯥꯗꯣꯛꯄ ꯌꯥꯔꯣꯏ꯫ ꯑꯩ ꯃꯃꯥꯒꯤꯗ ꯂꯩꯒꯦ꯫ ꯑꯗꯣ ꯅꯪꯁꯨ ꯆꯦꯛꯁꯤꯟꯅ ꯂꯩꯌꯨꯀꯣ꯫ ꯀꯤꯕ꯭ꯔꯣ?" "ꯀꯤꯗꯦ꯫ ꯖꯦꯐ ꯍꯣꯏꯁꯨ ꯂꯩꯔꯤꯗꯨꯗꯤ꯫" "ꯀꯤꯗ꯭ꯔꯁꯨ ꯅꯨꯡꯉꯥꯏꯇꯕꯗꯤ ꯄꯣꯛꯂꯤ ꯅꯠꯇ꯭ꯔꯣ?" "ꯄꯨꯝꯅꯃꯛꯁꯦ ꯑꯩꯒꯤꯗꯃꯛꯂꯥ? ꯑꯩꯅ ꯏꯃꯨꯡ ꯀꯥꯏꯍꯟꯕ ꯇꯥꯔꯕ꯭ꯔꯣ?" "ꯅꯠꯇꯦ꯫ ꯍꯣꯏ, ꯃꯣꯏꯅ ꯍꯥꯏꯔꯤꯕ ꯋꯥꯗꯨꯗꯤ ꯑꯩ ꯌꯥꯕ ꯉꯝꯂꯣꯏ꯫ ꯑꯩ ꯋꯦꯟꯗꯤꯕꯨ ꯅꯨꯡꯁꯤꯕ ꯉꯝꯂꯣꯏ꯫ ꯑꯩꯒꯤꯗꯤ ꯅꯪ ꯈꯛꯇꯅꯤ꯫ ꯅꯪꯒꯤ ꯃꯃꯥ ꯄꯥꯕꯨꯡꯅ ꯍꯥꯏꯔꯝꯕꯗꯣ ꯑꯩ ꯀꯥꯎꯗ꯭ꯔꯤ꯫ ꯑꯩ ꯂꯩꯕꯒꯤ ꯃꯈꯣꯏꯅ ꯑꯥꯗ ꯅꯦ ꯇꯥꯅ ꯂꯩꯔꯤꯕꯅꯤ꯫ ꯅꯪꯅ ꯋꯥꯕ ꯑꯩ ꯌꯦꯡꯕ ꯉꯝꯂꯣꯏ꯫" "ꯑꯩꯅ ꯋꯥꯔꯣꯏ ꯍꯥꯏꯔꯕꯗꯤ?" "ꯑꯗꯨꯗꯤ ꯅꯆꯤꯟ ꯈꯛꯀꯤ ꯋꯥꯅꯤ꯫ ꯑꯩꯕꯨ ꯅꯨꯡꯁꯤꯗꯦ ꯍꯥꯏꯅ 100ꯔꯛ ꯍꯥꯏꯕ ꯉꯝꯒꯗ꯭ꯔꯣ ꯅꯪꯕꯣ?" "ꯉꯝꯅꯤ꯫" "ꯑꯗꯨꯗꯤ ꯍꯥꯏꯔꯛꯑꯣꯅꯦ, ꯑꯩ ꯑꯝꯇ ꯇꯥꯒꯦꯕ꯫ ꯀꯔꯦꯝꯅꯒꯅꯨꯀꯣ꯫" "ꯑꯗꯨꯅꯤ, ꯉꯝꯂꯣꯏ ꯍꯥꯏꯕ ꯑꯩ ꯈꯪꯉꯦꯕ꯫" "ꯑꯗꯣ ꯅꯪꯅ ꯃꯃꯥꯕꯨ ꯌꯨꯝꯗꯒꯤ ꯄꯨꯊꯣꯔꯛꯂꯤꯕꯁꯦ ꯌꯥꯝꯅ ꯂꯥꯜꯂꯦ꯫" "ꯍꯣꯏ, ꯂꯥꯜꯂꯝꯕ ꯌꯥꯏ꯫ ꯑꯗꯨꯕꯨ ꯏ ꯇꯤꯟꯅꯗꯕ ꯑꯩꯁꯦ ꯃꯈꯣꯏꯒ ꯃꯣꯠ ꯆꯥꯟꯅꯗ꯭ꯔꯦ꯫ ꯑꯩꯁꯦ ꯌꯨꯝꯗꯨꯒꯤ ꯃꯤ ꯅꯠꯇ꯭ꯔꯦ꯫ ꯇꯥꯃꯣꯁꯦ ꯑꯩꯒꯤ ꯇꯥꯃꯣ ꯅꯠꯇꯦ꯫ ꯕꯣꯕꯣꯛꯁꯨ ꯑꯩꯒꯤ ꯕꯣꯕꯣꯛ ꯅꯠꯇ꯭ꯔꯦ꯫ ꯁꯤꯅꯅꯦ ꯃꯈꯣꯏꯅ ꯑꯩꯉꯣꯟꯗ ꯌꯦꯛꯂꯤꯕ, ꯑꯩꯕꯨ ꯅꯨꯡꯁꯤꯕ ꯉꯝꯗ꯭ꯔꯤꯕ, ꯑꯩꯕꯨ ꯃꯅꯥꯎꯅꯤ ꯃꯁꯨꯅꯤ ꯈꯟꯕ ꯉꯝꯗ꯭ꯔꯤꯕ꯫ ꯄꯥꯕꯨꯡꯒ ꯃꯃꯥꯒ ꯃꯈꯣꯏ ꯑꯅꯤ ꯈꯛꯇꯅ ꯑꯩꯕꯨ ꯅꯨꯡꯁꯤꯕꯤꯕꯅꯦ꯫ ꯄꯥꯕꯨꯡ ꯂꯩꯇꯕꯁꯦ ꯑꯩꯒꯤꯗꯤ ꯄꯨꯍꯥꯡ ꯍꯥꯡꯂꯦ꯫ ꯉꯁꯤꯗꯤ ꯈꯨꯝꯕꯤꯅꯕꯁꯨ ꯀꯅꯥꯝꯇ ꯂꯩꯇ꯭ꯔꯦ꯫ ꯑꯩꯁꯦ ꯀꯅꯥꯒꯤ ꯃꯆꯥꯅꯣ? ꯑꯌꯣꯛꯄꯔꯥ? ꯈꯨꯜꯂꯛꯄꯔꯥ? ꯅꯠꯇ꯭ꯔꯒ ꯃꯃꯥꯒꯤ ꯑꯔꯣꯟꯕ ꯂꯤꯆꯠꯀꯤ ꯃꯆꯥꯔꯥ? ꯃꯈꯣꯏꯅ ꯑꯁꯨꯛ ꯇꯥꯊꯤꯔꯤꯕꯁꯦ꯫ ꯄꯥꯕꯨꯡꯒꯤ ꯏ ꯑꯣꯏꯗꯕꯗꯨꯅ ꯃꯈꯣꯏꯅ ꯏ ꯅꯠꯇꯦ ꯍꯥꯏꯔꯤꯕ ꯅꯠꯇ꯭ꯔꯣ? ꯑꯩꯁꯤꯕꯨ ꯀꯅꯥꯒꯤ ꯃꯆꯥꯅꯣ?" ꯊꯥꯅꯤꯜꯅ ꯉꯁꯥꯏ ꯃꯈꯩ ꯅꯨꯃꯤꯠ ꯆꯨꯞꯄ ꯑꯃ ꯐꯥꯖꯤꯟꯗꯨꯅ ꯊꯝꯂꯨꯕ ꯄꯤꯁꯤꯡꯗꯣ ꯊꯋꯥꯏꯗꯒꯤ ꯍꯦꯜꯂꯦ ꯈꯟꯖꯔꯤꯕ ꯊꯣꯏꯒꯤ ꯃꯃꯥꯡꯗ ꯃꯅꯤꯡ ꯇꯝꯅ ꯆꯦꯟꯊꯔꯛꯂꯦ꯫ ꯊꯣꯏꯁꯨ ꯊꯥꯅꯤꯜꯒꯤ ꯄꯤ ꯏꯔꯤꯛꯁꯤꯡꯗꯨ ꯎꯕꯗ ꯊꯃꯣꯏꯗ ꯍꯦꯟꯅ ꯆꯩꯅꯥ ꯐꯪꯂꯦ꯫ ꯊꯣꯏꯅ, "ꯁꯦ, ꯀꯞꯀꯅꯨ, ꯅꯨꯄꯥ ꯃꯥꯟꯗꯦ꯫ ꯕꯣꯕꯣꯛꯍꯣꯏꯅ ꯁꯥꯎꯗꯅ ꯄꯪꯍꯥꯏꯗ ꯍꯥꯏꯕ ꯑꯣꯏꯔꯝꯒꯅꯤꯌꯦ꯫" "ꯄꯪꯍꯥꯏꯗ ꯍꯥꯏꯕ ꯅꯠꯇꯦ꯫ ꯑꯩꯅ ꯍꯦꯛ ꯒ꯭ꯌꯥꯟ ꯇꯥꯔꯛꯄꯗꯒꯤ ꯇꯥꯃꯣꯒ ꯑꯩꯒꯒꯤ ꯃꯔꯛꯇ ꯇꯣꯉꯥꯟꯕ ꯃꯤꯠꯌꯦꯡ ꯑꯃ ꯕꯣꯕꯣꯛꯅ ꯑꯗꯨꯃꯛ ꯌꯦꯡꯗꯨꯅ ꯂꯥꯛꯏ꯫ ꯄꯨꯝꯅꯃꯛꯇꯣ ꯑꯩꯁꯨ ꯂꯣꯏꯅ ꯎꯏ, ꯈꯪꯉꯤ꯫ ꯑꯩꯅ ꯃꯇꯝꯗꯨꯗ ꯈꯟꯈꯤ, ꯃꯗꯨ ꯄꯨꯝꯅꯃꯛ ꯑꯩꯅ ꯉꯥꯎꯁꯤꯟꯅꯕ ꯐꯠꯇꯕ ꯃꯆꯥ ꯑꯃ ꯑꯣꯏꯔꯨꯕꯒꯤ ꯉꯥꯏꯍꯥꯛ ꯋꯥꯔꯧꯕꯒꯤ ꯇꯧꯖꯔꯤꯕꯅꯤ ꯍꯥꯏꯗꯨꯅ꯫ ꯑꯗꯨꯕꯨ ꯅꯣꯡꯃꯇ ꯋꯥꯈꯜꯁꯤꯗ ꯂꯥꯝꯁꯤꯟꯈꯤꯗꯦ ꯑꯩꯁꯦ ꯃꯣꯏꯒ ꯏ ꯇꯤꯟꯅꯗꯦ, ꯁꯥꯒꯩꯁꯤꯒꯤ ꯏ ꯅꯠꯇꯦ ꯍꯥꯏꯕꯁꯦ꯫ ꯇꯥꯃꯣꯅꯁꯨ ꯑꯩꯕꯨ ꯇꯣꯉꯥꯟꯕ ꯃꯤꯠꯌꯦꯡ ꯑꯗꯨꯃꯛ ꯌꯦꯡꯗꯨꯅ ꯂꯥꯛꯈꯤ꯫ ꯑꯗꯨꯕꯨ ꯃꯁꯤꯃꯛ ꯍꯥꯏꯕꯗꯤ ꯌꯥꯔꯣꯏ꯫ ꯇꯥꯃꯣꯅ ꯑꯩꯕꯨꯗꯤ ꯌꯥꯝꯅ ꯅꯨꯡꯁꯤꯕꯅꯤ, ꯑꯩ ꯈꯪꯉꯤ꯫ ꯉꯁꯤꯗꯤ ꯃꯥꯅ ꯃꯅꯥꯎꯕꯨ ꯅꯨꯡꯁꯤꯕꯗꯨ ꯎꯠꯂꯛꯑꯦ, ꯑꯩꯉꯣꯟꯗ ꯐꯨꯔꯛꯑꯦ꯫" ꯊꯥꯅꯤꯜꯒꯤ ꯋꯥꯗꯣ ꯇꯥꯕꯗ ꯊꯣꯏꯁꯨ ꯐꯥꯖꯤꯟꯕ ꯉꯝꯗꯅ ꯀꯞꯂꯛꯂꯦ꯫ ꯊꯥꯅꯤꯜꯁꯨ ꯉꯁꯤꯗꯤ ꯑꯗꯨꯛꯀꯤ ꯃꯇꯤꯛ ꯊꯃꯣꯏ ꯁꯣꯛꯂꯦ꯫ ꯄꯨꯝꯅꯃꯛ ꯊꯣꯏꯒꯤꯗꯃꯛꯇꯅꯤ꯫ ꯅꯨꯡꯁꯤꯕ ꯑꯃꯒꯤꯗꯃꯛ ꯄꯨꯝꯅꯃꯛ ꯂꯥꯞꯅꯒꯗꯧꯔꯦ꯫ ꯊꯥꯅꯤꯜꯅ, "ꯉꯁꯤꯗꯤ ꯑꯩꯒꯤ ꯀꯅꯥꯝꯇ ꯂꯩꯇ꯭ꯔꯦ꯫ ꯏꯌꯥꯝꯕꯅꯤ, ꯕꯣꯕꯣꯛꯅꯤ ꯈꯜꯂꯝꯕ ꯃꯈꯣꯏꯁꯨ ꯑꯩꯒꯤ ꯏ ꯅꯠꯇ꯭ꯔꯦ꯫ ꯑꯩꯒꯤꯗꯤ ꯋꯥꯈꯜ ꯆꯣꯏꯔꯕꯤ ꯃꯃꯥ ꯑꯃꯗꯤ ꯑꯩꯒꯤ ꯊꯋꯥꯏ ꯅꯪ ꯈꯛꯇ ꯉꯥꯏꯔꯦ꯫ ꯅꯪꯁꯨ ꯑꯩꯕꯨ ꯃꯤꯔꯥꯏꯔꯒ ꯄꯨꯛꯆꯦꯜ ꯁꯦꯡꯕꯤ, ꯀꯠꯊꯣꯛꯄ ꯉꯝꯕꯤ ꯁꯥꯔꯒ ꯆꯠꯈꯤꯅꯨ꯫ ꯑꯗꯣꯝꯅ ꯆꯠꯈ꯭ꯔꯕꯗꯤ ꯑꯩꯗꯤ ꯃꯃꯥꯒ ꯂꯣꯏꯅꯅ ꯁꯤꯈꯤꯅꯤ꯫" ꯊꯥꯅꯤꯜꯒꯤ ꯋꯥꯍꯩꯗꯨꯗ ꯈꯪꯍꯧꯗꯦ, ꯊꯣꯏꯅ ꯑꯗꯨꯒꯨꯝꯕ ꯋꯥ ꯍꯥꯏꯒꯅꯨ ꯍꯥꯏꯕꯒꯤ ꯃꯇꯥꯒꯨꯝ ꯊꯥꯅꯤꯜꯒꯤ ꯃꯥꯏꯗ ꯈꯨꯄꯥꯛꯅ ꯇꯞꯅ ꯊꯥꯔꯛꯈꯤ꯫ ꯊꯥꯅꯤꯜꯅ ꯊꯣꯏꯒꯤ ꯈꯨꯠꯇꯣ ꯇꯥꯞ ꯑꯃꯨꯛ ꯐꯥꯏ꯫ ꯊꯣꯏꯅ, "ꯑꯗꯨꯝꯅ ꯍꯥꯏꯔꯤ ꯀꯩꯒꯤꯅꯣ? ꯅꯪꯅ ꯁꯤ ꯌꯧꯅ ꯑꯩꯒꯤꯗꯃꯛ ꯄꯨꯝꯅꯃꯛ ꯀꯠꯊꯣꯛꯄ ꯉꯝꯂꯒ ꯑꯩꯅꯗꯤ ꯀꯔꯤꯒꯤ ꯉꯝꯂꯣꯏ? ꯑꯩꯅ ꯁꯤꯗ꯭ꯔꯤ ꯐꯥꯎꯕ ꯅꯪꯒꯤ ꯅꯅꯥꯛꯇ ꯁꯨꯝ ꯂꯩꯒꯅꯤ, ꯅꯪꯒ ꯍꯤꯡꯃꯤꯟꯅꯒꯅꯤ꯫ ꯅꯪ ꯂꯩꯇꯕ ꯃꯐꯝꯗꯗꯤ ꯑꯩꯁꯨ ꯍꯤꯡꯕ ꯉꯝꯂꯣꯏ꯫" ꯊꯥꯅꯤꯜ ꯊꯣꯏꯒꯤ ꯃꯈꯨꯠꯇꯨ ꯈꯨꯕꯥꯛ ꯃꯄꯥꯗ ꯊꯝꯗꯨꯅ ꯍꯥꯏꯔꯛꯏ, "ꯃꯗꯨꯒꯤ ꯐꯤꯔꯦꯞꯇꯨꯗ ꯍꯣꯡꯒꯅꯨ꯫ ꯂꯥꯎ, ꯊꯦꯡꯉꯤ꯫ ꯍꯣꯁꯇꯦꯜꯗ ꯊꯤꯜꯂꯝꯂꯒꯦ꯫" ꯃꯤꯠꯂꯨ ꯑꯅꯤꯗꯒꯤ ꯇꯥꯔꯛꯂꯤꯕ ꯃꯄꯤꯗꯨ ꯊꯣꯏ ꯐꯠ ꯐꯠ ꯇꯩꯊꯣꯛꯏ꯫ ꯊꯥꯅꯤꯜ ꯃꯣꯃꯣꯟ ꯅꯣꯛꯅ ꯑꯃꯨꯛ ꯍꯥꯏꯔꯛꯏ, "ꯍꯣꯃꯣꯁꯦ ꯑꯩꯒꯤꯗꯃꯛꯇꯒ ꯀꯞꯄꯦꯀꯣ꯫ ꯑꯩꯁꯦ ꯅꯨꯡꯗꯤ ꯅꯨꯡꯁꯤꯔꯤꯕ ꯖꯥꯠꯅꯤꯅꯦ꯫" ꯊꯣꯏ ꯊꯥꯅꯤꯜꯗ ꯄꯣꯞ ꯂꯥꯎꯅ ꯊꯥꯔꯛꯏ, "ꯅꯪꯁꯨ ꯀꯞꯄꯤꯗꯨꯗꯤ?" ꯑꯁꯨꯝꯅ ꯑꯅꯤꯗꯨ ꯍꯣꯁꯇꯦꯜ ꯇꯝꯅ ꯂꯥꯛꯂꯦ꯫ ꯊꯣꯏꯕꯨ ꯍꯣꯁꯇꯦꯜꯗ ꯊꯤꯟꯖꯤꯜꯂꯝꯂꯒ ꯊꯥꯅꯤꯜ ꯃꯃꯥꯒꯤ ꯃꯅꯥꯛꯇ ꯑꯃꯨꯛ ꯍꯜꯂꯛꯏ꯫ ꯊꯥꯅꯤꯜꯅ ꯔꯨꯝꯗ ꯆꯪꯂꯛꯄꯗ ꯂꯦꯝꯕꯤ ꯅꯤꯡꯉꯥꯏꯗꯅ ꯇꯨꯝꯗꯨꯅ ꯂꯩꯔꯝꯃꯤ꯫ ꯊꯥꯅꯤꯜ ꯇꯤꯚꯤꯗꯨ ꯃꯨꯊꯠꯂꯒ ꯂꯦꯝꯕꯤꯅ ꯇꯨꯝꯂꯤꯕ ꯑꯗꯨꯗ ꯆꯪꯁꯤꯟꯗꯨꯅ ꯁꯨꯞꯂꯤꯕ ꯐꯩꯖꯨꯞꯇꯨ ꯐꯖꯅ ꯁꯦꯝꯖꯤꯟꯕꯤ꯫ ꯑꯗꯨꯒ ꯃꯥꯁꯨ ꯁꯣꯐꯥꯗꯨꯗ ꯍꯤꯞꯊꯩ꯫ ꯅꯨꯡꯉꯥꯏꯅ ꯇꯨꯝꯂꯤꯕ ꯃꯃꯥꯕꯨ ꯌꯦꯡꯂꯒ ꯇꯞꯅ ꯍꯥꯏꯔꯛꯏ, "ꯃꯃꯥ, ꯅꯆꯥꯕꯨ ꯋꯥꯔꯧꯒꯅꯨꯀꯣ꯫ ꯑꯩ ꯊꯣꯏꯁꯦ ꯌꯥꯝꯅ ꯅꯨꯡꯁꯤꯌꯦ꯫ ꯃꯃꯥꯕꯨ ꯌꯨꯝꯗꯒꯤ ꯄꯨꯔꯛꯂꯦ ꯍꯥꯏꯅ ꯑꯩꯉꯣꯟꯗ ꯋꯥꯔꯧꯒꯅꯨꯀꯣ꯫" ꯑꯁꯣꯝꯗꯁꯨ ꯊꯣꯏ ꯍꯤꯞꯊꯔꯕꯁꯨ ꯇꯨꯝꯕꯗꯤ ꯌꯥꯗ꯭ꯔꯦ꯫ ꯋꯥꯈꯜꯗ ꯃꯑꯣꯟ ꯃꯑꯣꯜ ꯈꯜꯂꯒ ꯂꯩꯔꯦ꯫ "ꯑꯩꯒꯤꯗꯃꯛ ꯈꯟꯅꯗꯨꯅ ꯏꯃꯨꯡ ꯑꯃꯒꯤ ꯑꯔꯣꯟꯕ ꯋꯥꯔꯤ ꯑꯃꯕꯨ ꯀꯥꯡꯊꯣꯔꯛꯂꯕꯀꯣ꯫ ꯊꯥꯅꯤꯜ, ꯑꯩꯁꯦ ꯅꯪꯒꯤꯗꯃꯛ ꯂꯦꯞꯇꯨꯅ ꯂꯩꯈꯤꯒꯗ꯭ꯔꯥ? ꯅꯠꯇ꯭ꯔꯒ ꯄꯥꯡꯗꯕꯤ ꯑꯃꯒꯨꯝ ꯆꯦꯜꯂꯗ꯭ꯔꯥ? ꯅꯠꯇꯦ, ꯑꯩꯒꯤꯗꯃꯛ ꯅꯪꯅ ꯁꯤꯒꯤ ꯐꯤꯕꯝꯁꯤ ꯌꯧꯔꯒ ꯑꯩꯅ ꯃꯥꯏ ꯂꯩꯗꯨꯅ ꯆꯦꯟꯒꯗꯕ ꯅꯠꯇꯦ꯫ ꯑꯩꯁꯨ ꯅꯪꯒꯤꯗꯃꯛ ꯂꯦꯞꯇꯨꯅ ꯂꯩꯕꯅ ꯑꯆꯨꯝꯕ ꯑꯣꯏꯔꯣꯏꯗ꯭ꯔꯥ? ꯊꯥꯅꯤꯜ, ꯑꯩ ꯅꯪꯕꯨꯗꯤ ꯌꯥꯝꯅ ꯅꯨꯡꯁꯤꯌꯦ꯫ ꯅꯪꯅ ꯋꯥꯕꯗꯨꯗꯤ ꯑꯩꯁꯨ ꯌꯦꯡꯕ ꯉꯝꯂꯣꯏ꯫ ꯃꯄꯣꯛ ꯑꯁꯤꯃꯒꯤꯗꯤ ꯅꯪꯒꯤꯗꯃꯛ ꯀꯠꯊꯣꯛꯂꯒꯦ꯫ ꯅꯪꯕꯨ ꯄꯨꯟꯁꯤꯒꯤ ꯅꯨꯡꯁꯤꯔꯒꯦ꯫ ꯅꯉꯣꯟꯗꯒꯤ ꯃꯤꯀꯨꯞ ꯑꯃꯠꯇ ꯂꯥꯞꯊꯣꯛꯇꯅ ꯅꯛꯅ ꯍꯤꯡꯂꯒꯦ꯫" ꯁꯣꯝꯗ ꯏꯕꯦꯝꯃꯜꯁꯨ ꯑꯍꯤꯡꯗꯨ ꯇꯨꯝꯊꯕ ꯌꯥꯗ꯭ꯔꯦ, ꯃꯊꯟꯇ ꯃꯨꯔꯨꯝ ꯃꯨꯔꯨꯝ ꯁꯣꯟꯗꯨꯅ ꯂꯩꯔꯦ꯫ "ꯀꯔꯤꯅꯣ ꯑꯩꯅ ꯍꯧꯖꯤꯛ ꯇꯧꯒꯗꯕꯁꯦ? ꯊꯥꯅꯤꯜꯒꯤ ꯃꯅꯥꯛꯇ ꯆꯠꯇꯨꯅ ꯊꯦꯝꯂꯨꯒꯗ꯭ꯔꯥ? ꯅꯠꯇ꯭ꯔꯒ ꯉꯥꯡꯂꯨꯒꯗ꯭ꯔꯥ?" ꯃꯊꯟꯇ ꯃꯁꯥꯗꯣ ꯄ꯭ꯔꯣꯛ ꯄ꯭ꯔꯣꯛ ꯆꯥꯛꯂꯦ꯫ ꯂꯨꯍꯣꯡꯕꯒꯤ ꯂꯦꯞꯅꯈꯤꯕ ꯃꯇꯝꯁꯨ ꯊꯥ 3 ꯈꯛꯇ ꯉꯥꯏꯔꯕꯅꯤ꯫ ꯊꯨꯅ ꯍꯣꯡꯅꯕ ꯍꯥꯏꯗꯨꯅ ꯃꯇꯝꯁꯨ ꯊꯨꯅ ꯂꯦꯞꯁꯤꯟꯕꯅꯤ꯫ ꯑꯗꯨꯒ ꯍꯧꯖꯤꯛ ꯑꯣꯏꯔꯤꯕ ꯐꯤꯕꯝꯁꯤꯅ ꯀꯝꯗꯧꯕ?" ꯄꯨꯝꯅꯃꯛ ꯑꯣꯏꯗꯨꯅꯁꯨ ꯊꯥꯅꯤꯟꯕꯨ ꯉꯥꯡꯕ ꯅꯠꯇ꯭ꯔꯒ ꯊꯦꯝꯗꯨꯅ ꯌꯨꯝꯗ ꯄꯣꯔꯛꯂꯒꯦ ꯍꯥꯏꯅ ꯏꯕꯦꯝꯃꯜ ꯆꯞ ꯌꯨꯡꯅ ꯈꯜꯂꯦ꯫ ꯀꯔꯤꯒꯨꯝꯕ ꯊꯦꯝꯕꯅꯁꯨ ꯑꯣꯏꯗ꯭ꯔꯕꯗꯤ ꯀꯔꯤ ꯎꯄꯥꯏ ꯇꯧꯒꯅꯤ? ꯅꯝꯐꯨꯗ ꯍꯣꯡꯕ ꯇꯥꯔꯗ꯭ꯔꯥ ꯍꯥꯏꯅ ꯏꯕꯦꯝꯃꯜ ꯋꯥꯈꯜ ꯃꯄꯥꯡ ꯃꯄꯥꯡ ꯈꯟꯗꯨꯅ ꯃꯃꯤꯠꯇꯨ ꯀꯛꯂꯥ ꯑꯃꯠꯇ ꯎꯏꯁꯤꯟꯗꯅ ꯑꯍꯤꯡꯒꯤ ꯃꯇꯝꯗꯣ ꯂꯣꯏꯁꯤꯟꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯏꯕꯦꯝꯃꯜ ꯄꯦꯅꯨꯒ ꯋꯥꯔꯤ ꯁꯥꯟꯅꯔꯤ꯫ ꯄꯦꯅꯨꯅ, "ꯏꯃꯥ, ꯑꯗꯨꯕꯨ ꯌꯥꯒꯗ꯭ꯔꯅꯦ? ꯌꯨꯝꯁꯤꯒꯤ ꯀꯔꯤꯁꯨ ꯊꯣꯛꯅꯗꯕꯤ ꯑꯩꯅ ꯍꯥꯏꯔꯒ ꯏꯔꯥꯏ ꯂꯥꯏꯅ ꯌꯥꯔꯛꯀꯗ꯭ꯔꯥ?" "ꯑꯩꯅ ꯁꯤꯜꯂꯤꯕ ꯄꯨꯝꯅꯃꯛꯁꯦ ꯃꯈꯣꯏꯒꯤꯅꯤ꯫ ꯃꯄꯥꯁꯨ ꯂꯩꯇ꯭ꯔꯦ꯫ ꯌꯨꯝꯁꯤꯒꯤ ꯑꯍꯜ ꯍꯥꯏꯕꯗꯣ ꯑꯩ ꯈꯛꯇꯅꯤ꯫ ꯑꯩꯅ ꯀꯜꯂꯤꯉꯩ, ꯍꯤꯡꯂꯤꯉꯩꯗ ꯃꯈꯣꯏꯒꯤ ꯐꯅꯕ ꯁꯤꯜꯂꯤꯕꯁꯦ ꯄꯥꯝꯗ꯭ꯔꯦ, ꯅꯨꯡꯁꯤꯗ꯭ꯔꯦ ꯍꯥꯏꯔꯁꯨ ꯍꯧꯖꯤꯛꯇꯤ ꯃꯇꯝꯁꯨ ꯂꯦꯞꯁꯤꯜꯂꯨꯔꯦ, ꯆꯦꯟꯕ ꯌꯥꯔꯔꯣꯏ꯫ ꯃꯥ ꯑꯩꯒꯤ ꯏꯁꯨ ꯁꯛꯅ ꯌꯣꯛꯂꯛꯄꯅꯤ꯫ ꯀꯩꯁꯨ ꯂꯩꯇꯕ ꯋꯥꯍꯩ ꯈꯔꯗꯨꯒꯤ ꯄꯥꯡꯗꯕ ꯑꯃꯒꯨꯝ ꯑꯩꯉꯣꯟꯗ ꯌꯦꯛꯇꯅ ꯃꯃꯥꯗꯨꯕꯨ ꯄꯨꯗꯨꯅ ꯆꯠꯈꯤꯕ꯫ ꯑꯗꯨꯝꯅ ꯀꯌꯥꯝ ꯀꯨꯏꯅ ꯃꯥ ꯍꯤꯡꯕ ꯌꯥꯅꯤ ꯍꯥ? ꯋꯥꯈꯜ ꯇꯥꯗꯕꯤ ꯃꯃꯥꯗꯨꯅ ꯃꯥꯒꯤ ꯀꯔꯤ ꯇꯧꯕꯤꯒꯅꯤ? ꯅꯪꯅ ꯆꯠꯂꯒ ꯍꯥꯟꯅ ꯐꯖꯅ ꯍꯥꯏꯌꯨ꯫ ꯌꯥꯗ꯭ꯔꯦꯗꯅ ꯑꯩ ꯆꯠꯀꯦ꯫ ꯑꯩꯅ ꯆꯠꯂꯕꯁꯨ ꯃꯉꯣꯟꯗ ꯅꯣꯟꯖꯒꯗꯕ ꯅꯠꯇꯦ꯫ ꯑꯩꯅ ꯏꯀꯥꯏ ꯐꯤꯔꯨ ꯈꯨꯝꯒꯗꯕꯗꯣ ꯃꯗꯨꯒꯤꯅꯤ꯫" ꯄꯦꯅꯨꯗꯤ ꯇꯧꯐꯝ ꯈꯪꯗ꯭ꯔꯦ꯫ ꯊꯥꯅꯤꯟꯁꯨ ꯃꯥꯒ ꯀꯨꯏꯅ ꯅꯛꯅ ꯂꯩꯅꯔꯛꯄ ꯅꯠꯇꯕꯅꯤꯅ ꯊꯣꯛꯂꯤꯕ ꯊꯧꯗꯣꯛꯁꯤꯒ ꯀꯔꯝꯅ ꯋꯥꯔꯤ ꯁꯥꯔꯨꯅꯤ ꯍꯥꯏꯅ ꯈꯟꯕꯗ ꯃꯥꯒꯤ ꯀꯔꯤ ꯍꯛ ꯂꯩꯗꯨꯅ ꯑꯁꯨꯛ ꯂꯨꯕ ꯇꯥꯟꯐꯝꯁꯤꯗ ꯋꯥ ꯉꯥꯡꯂꯨꯒꯅꯤ? ꯆꯠꯇꯕꯁꯨ ꯌꯥꯔꯣꯏꯗꯧꯔꯤ, ꯏꯃꯨꯡꯒꯤ ꯑꯍꯜꯅ ꯍꯥꯏꯕꯅꯤꯅ꯫ ꯃꯥꯗꯤ ꯏꯃꯨꯡꯗꯨꯒꯤ ꯊꯕꯛ ꯁꯨꯅꯕ ꯂꯩꯕ ꯃꯤꯅꯤ꯫ ꯌꯨꯝꯗꯨꯅ ꯍꯥꯏꯕ ꯏꯟꯕ ꯇꯥꯕꯅꯤ, ꯆꯠꯄꯗ ꯇꯥꯕꯅꯤ꯫ ꯄꯦꯅꯨꯅ, ꯏꯃꯥ, ꯑꯩ ꯆꯠꯂꯒꯦ ꯍꯥꯏꯗꯅ ꯌꯦꯡꯂꯒꯦ꯫" "ꯅꯨꯄꯤ ꯃꯌꯨꯝꯒꯤ ꯃꯤꯅ ꯈꯪꯂꯛꯇ꯭ꯔꯤꯉꯩ, ꯋꯥ ꯆꯥꯎꯊꯣꯔꯛꯇ꯭ꯔꯤꯉꯩ, ꯋꯥꯈꯜ ꯃꯨꯟꯅ ꯈꯜꯂꯨ, ꯌꯨꯝꯗ ꯂꯥꯛꯎ ꯍꯥꯏꯔꯝꯃꯨ꯫" ꯄꯦꯅꯨ ꯎꯄꯥꯏ ꯂꯩꯇꯅ ꯃꯆꯥꯅꯨꯄꯥꯗꯨ ꯏꯕꯦꯝꯃꯜꯒꯤ ꯃꯅꯥꯛꯇ ꯊꯅꯝꯂꯒ ꯊꯥꯅꯤꯜꯅ ꯂꯩꯕ ꯀꯣꯂꯦꯖꯇꯨꯗ ꯂꯥꯛꯂꯦ꯫ ꯒꯦꯠꯇ ꯂꯩꯔꯤꯕ ꯁꯦꯀ꯭ꯌꯨꯔꯤꯇꯤꯗꯨꯒꯤ ꯃꯅꯥꯛꯇ ꯆꯪꯁꯤꯟꯗꯨꯅ ꯍꯪꯉꯤ, "ꯀꯩꯅꯣꯝꯇ꯫" "ꯀꯔꯤ? ꯍꯦꯛꯇ ꯍꯥꯏꯕꯤꯌꯨ꯫" "ꯁꯤꯗ ꯍꯣꯁꯇꯦꯜꯗ ꯂꯩꯕ ꯊꯥꯅꯤꯟꯗꯣ ꯑꯃꯨꯛꯇ ꯎꯅꯖꯒꯦꯕ꯫" "ꯊꯥꯅꯤꯟꯗꯨꯕꯨ ꯑꯍꯤꯡꯁꯨ ꯁꯤꯗ ꯂꯩꯇꯦ ꯍꯥꯏꯕꯅꯤꯅꯦ꯫" "ꯌꯦꯡꯖꯔꯨꯒꯦ, ꯌꯥꯅꯤ꯫ ꯀꯅꯥꯅꯦ ꯍꯥꯏꯖꯧꯒꯦ?" "ꯃꯆꯦ ꯊꯣꯛꯄꯅꯦ꯫" "ꯑꯣ, ꯑꯣ, ꯑꯗꯨ ꯃꯅꯨꯡꯗ ꯆꯪꯕꯤꯔꯛꯀꯦꯁꯨ ꯌꯥꯅꯤ꯫" ꯑꯁꯨꯝꯅ ꯄꯦꯅꯨ ꯁꯦꯀ꯭ꯌꯨꯔꯤꯇꯤꯗꯨꯒꯤ ꯃꯇꯨꯡ ꯏꯟꯅꯗꯨꯅ ꯆꯪꯂꯛꯂꯦ꯫ ꯊꯥꯅꯤꯟꯒꯤ ꯔꯨꯝ ꯇꯝꯅ ꯂꯥꯛꯂꯒ ꯁꯦꯀ꯭ꯌꯨꯔꯤꯇꯤꯗꯨꯅ ꯀꯧꯔꯛꯏ, "ꯊꯥꯅꯤꯟ! ꯊꯥꯅꯤꯟ!" ꯊꯣꯏꯅ, "ꯑꯪꯀꯜ, ꯊꯥꯅꯤꯟꯗꯤ ꯂꯩꯇꯤꯌꯦ꯫" "ꯃꯥ ꯎꯅꯕ ꯃꯤ ꯑꯃ ꯂꯥꯛꯏꯅꯦ꯫ ꯅꯣꯏ ꯄꯥꯎ ꯐꯥꯎꯅꯔꯗꯤ ꯑꯝꯇ ꯍꯥꯏꯕꯤꯈꯣ꯫" ꯄꯦꯅꯨꯗ ꯑꯃꯨꯛ ꯑꯣꯟꯁꯤꯟꯗꯨꯅ ꯍꯥꯏꯔꯛꯏ, "ꯃꯥꯒꯤ ꯔꯨꯝꯃꯦꯠꯅꯦ, ꯃꯥꯒ ꯇꯥꯟꯅꯕꯤꯍꯧꯔꯣ꯫" ꯑꯁꯤ ꯍꯥꯏꯔꯝꯂꯒ ꯁꯦꯀ꯭ꯌꯨꯔꯤꯇꯤ ꯅꯨꯄꯥꯗꯨꯁꯨ ꯃꯐꯝꯗꯨꯗꯒꯤ ꯆꯠꯈ꯭ꯔꯦ꯫ ꯊꯣꯏꯁꯨ ꯀꯅꯥꯅꯣ ꯍꯥꯏꯗꯨꯅ ꯃꯄꯥꯟꯗ ꯌꯦꯡꯕ ꯊꯣꯛꯂꯛꯏ꯫ ꯄꯦꯅꯨ ꯊꯣꯏꯕꯨ ꯎꯕꯗ ꯃꯃꯤꯠ ꯀꯨꯞꯇꯅ ꯌꯦꯡꯉꯤ꯫ ꯉꯔꯥꯡ ꯌꯨꯝꯗ ꯈꯠꯅꯕꯗ ꯃꯥꯁꯨ ꯊꯥꯅꯤꯟꯒ ꯊꯣꯏꯒ ꯅꯨꯡꯁꯤꯅꯩ ꯍꯥꯏꯕꯁꯦ ꯇꯥꯍꯧꯔꯕꯅꯤ꯫ ꯑꯗꯨꯕꯨ ꯊꯣꯏ ꯅꯨꯄꯤꯅꯤ ꯍꯥꯏꯕꯗꯤ ꯃꯥ ꯈꯪꯕ ꯅꯠꯇꯦ꯫ ꯊꯣꯏꯅ, "ꯀꯅꯥ?" ꯄꯦꯅꯨꯅ, "ꯑꯩ ꯊꯥꯅꯤꯜ ꯍꯣꯏ ꯏꯃꯨꯡꯗ ꯏꯃꯨꯡꯒꯤ ꯊꯕꯛ ꯁꯨꯅꯕ ꯂꯩꯖꯕꯅꯦ꯫ ꯏꯕꯨꯡꯉꯣ ꯊꯥꯅꯤꯜꯕꯨ?" "ꯃꯥꯗꯤ ꯉꯔꯥꯡꯗꯒꯤ ꯁꯤꯗ ꯂꯩꯇꯤꯌꯦ꯫" "ꯌꯥꯅꯤ, ꯑꯩ ꯐꯣꯟ ꯇꯧꯖꯒꯦ꯫ ꯁꯤꯗ ꯉꯥꯏꯍꯥꯛꯇꯪ ꯐꯝꯕꯤꯔꯝꯃꯣ꯫" ꯄꯦꯅꯨꯁꯨ ꯔꯨꯝ ꯃꯅꯨꯡꯗ ꯆꯪꯂꯛꯇꯨꯅ ꯊꯥꯔꯤꯕ ꯆꯤꯌꯔꯗꯨꯗ ꯐꯝꯃꯤ꯫ ꯀꯥꯒꯤ ꯑꯀꯣꯏꯕꯗꯨ ꯃꯃꯤꯠꯅ ꯀꯣꯏꯌꯦꯡ ꯌꯦꯡꯉꯤ꯫ ꯃꯥꯁꯨ ꯑꯉꯛꯄ ꯑꯃ ꯐꯥꯎꯔꯤꯕꯅꯤ꯫ ꯉꯔꯥꯡ ꯈꯠꯅꯕꯗ ꯇꯥꯕ ꯋꯥꯗꯨꯒ ꯊꯣꯏꯒꯤ ꯃꯁꯛ, ꯐꯤꯕꯝ ꯃꯨꯔꯇꯤ, ꯋꯥꯉꯥꯡ ꯁꯉꯥꯡꯗꯨꯒ ꯏꯆꯤꯡꯗ ꯆꯤꯡꯅꯔꯕꯅꯤ꯫ ꯊꯣꯏ ꯊꯥꯅꯤꯜꯗ ꯀꯣꯜ ꯇꯧꯏ꯫ ꯊꯥꯅꯤꯜꯁꯨ ꯐꯣꯟꯗꯨ ꯈꯤꯡꯕꯒ ꯄꯥꯏꯈꯠꯂꯛꯇꯦ꯫ ꯊꯥꯅꯤꯜꯅ, "ꯍꯣꯃꯣ, ꯑꯩꯁꯨ ꯇꯧꯔꯛꯀꯦ ꯇꯧꯔꯤꯌꯦ, ꯈꯔ ꯊꯦꯡꯗꯣꯛꯈ꯭ꯔꯦ꯫" ꯊꯣꯏ ꯄꯦꯅꯨꯗ ꯀꯤꯔꯨꯛ ꯀꯤꯔꯨꯛ ꯌꯦꯡꯗꯨꯅ ꯊꯥꯅꯤꯜꯗ ꯍꯥꯏꯔꯛꯏ, "ꯚꯥꯏ, ꯃꯤ ꯂꯥꯛꯏꯌꯦ꯫" "ꯀꯅꯥꯅꯣ?" "ꯅꯪ ꯎꯅꯕ ꯌꯨꯝꯒꯤ ꯃꯤ ꯂꯥꯛꯑꯦ꯫" "ꯀꯅꯥꯅꯣ ꯍꯥꯏꯁꯤꯕꯣ?" "ꯍꯣꯁꯇꯦꯜꯗ ꯑꯗꯨꯝ ꯂꯥꯛꯑꯣ ꯍꯧꯖꯤꯛ꯫" "ꯍꯣꯏ, ꯍꯣꯏ, ꯊꯝꯃꯣ, ꯊꯝꯃꯣ꯫" ꯊꯣꯏ ꯐꯣꯟꯗꯣ ꯊꯝꯂꯒ ꯄꯦꯅꯨꯗ ꯌꯦꯡꯂꯒ ꯍꯥꯏꯔꯛꯏ, "ꯂꯥꯛꯑꯅꯤ, ꯉꯥꯏꯍꯥꯛ ꯉꯥꯏꯕꯤꯔꯣ꯫" ꯄꯦꯅꯨꯅ, "ꯀꯥꯏꯗ ꯂꯩꯔꯤꯖꯥꯠꯅꯣ ꯃꯥꯕꯣ?" ꯊꯣꯏ ꯀꯔꯤꯃꯠꯇ ꯈꯨꯝꯗꯦ꯫ ꯄꯦꯅꯨꯅ, "ꯉꯔꯥꯡꯁꯨ ꯌꯨꯝꯗ ꯈꯠꯅꯗꯅ ꯎꯖꯥꯔ ꯃꯦꯂꯥ ꯁꯥꯏ꯫ ꯏꯆꯦ ꯏꯕꯦꯝꯃꯗꯨꯁꯨ ꯄꯨꯔꯒ ꯑꯗꯨꯝ ꯆꯠꯈ꯭ꯔꯦ꯫ ꯏꯃꯨꯡꯗꯨꯁꯨ ꯃꯊꯥ ꯌꯥꯝꯅ ꯁꯥꯟꯅꯍꯧꯔꯕꯅꯦ꯫ ꯅꯣꯏꯗꯗꯤ ꯀꯔꯤꯝꯇ ꯍꯥꯏꯔꯛꯇꯕ꯭ꯔꯥ?" "ꯍꯥꯏꯔꯛꯇꯤꯌꯦ꯫ ꯁꯣꯝꯗ ꯃꯕꯣꯛꯅꯗꯤ ꯂꯨꯍꯣꯡꯕꯒꯤ ꯃꯇꯝ ꯂꯦꯞꯈ꯭ꯔꯦ, ꯑꯗꯨꯒ ꯃꯥꯅ ꯁꯤꯗ꯫" ꯇꯟꯖꯥꯗꯨꯗ ꯊꯣꯏꯒꯤ ꯐꯣꯟꯗꯣ ꯔꯤꯡ ꯈꯤꯡꯖꯤꯜꯂꯛꯏ꯫ ꯊꯣꯏꯁꯨ ꯐꯣꯟꯗꯣ ꯄꯥꯏꯈꯠꯂꯒ ꯋꯥꯔꯤ ꯁꯥꯏ꯫ "ꯍꯜꯂꯣ꯫" ꯄꯨꯔꯅꯤꯃꯥꯅ, "ꯊꯣꯏ꯫" "ꯃꯃꯥ, ꯑꯩ ꯉꯥꯏꯍꯥꯛꯇꯪ ꯂꯩꯔꯒ ꯇꯧꯔꯛꯀꯦꯀꯣ, ꯃꯤ ꯂꯥꯛꯑꯦꯕ꯫" "ꯍꯣꯏ, ꯍꯣꯏ꯫" ꯄꯦꯅꯨ ꯋꯥ ꯃꯈꯥ ꯇꯥꯔꯛꯇ꯭ꯔꯦ, ꯑꯗꯨꯕꯨ ꯃꯃꯤꯠꯇꯨꯅꯗꯤ ꯊꯣꯏꯕꯨ ꯇꯥꯟꯅ ꯇꯥꯟꯅ ꯌꯦꯡꯕ ꯂꯦꯞꯇꯦ꯫ ꯊꯣꯏꯅ, "ꯁꯨꯝ ꯐꯝꯕꯤꯔꯝꯃꯨꯀꯣ, ꯊꯥꯅꯤꯜꯁꯨ ꯂꯥꯛꯂꯅꯤ꯫ ꯑꯩꯗꯤ ꯀ꯭ꯂꯥꯁ ꯌꯥꯎꯔꯨꯗꯣꯏꯅꯤ, ꯆꯠꯂꯨꯈꯤꯒꯦꯀꯣ꯫" ꯑꯁꯤ ꯍꯥꯏꯔꯒ ꯊꯣꯏ ꯋꯥꯁꯔꯨꯝꯗ ꯆꯪꯈ꯭ꯔꯦ꯫ ꯄꯦꯅꯨ ꯃꯁꯥꯗꯨ ꯊꯣꯏ ꯀꯅꯥꯅꯣ ꯈꯪꯅꯤꯡꯕꯅ ꯂꯩꯇꯥꯗ꯭ꯔꯦ꯫ ꯋꯥꯁꯔꯨꯝꯗꯨꯒꯤ ꯊꯣꯡꯗꯨ ꯑꯍꯣ ꯑꯀꯥꯏ ꯂꯩꯕ꯭ꯔꯥ ꯍꯥꯏꯗꯨꯅ ꯃꯃꯤꯠꯇꯨꯅ ꯀꯣꯏꯌꯦꯡ ꯌꯦꯡꯉꯤ꯫ ꯑꯍꯟꯕ ꯆꯦꯠ ꯆꯦꯠ ꯂꯥꯎꯅ ꯁꯥꯕ ꯑꯣꯏꯕꯅ ꯑꯗꯨꯒꯨꯝꯕꯗꯤ ꯑꯃꯠꯇ ꯂꯩꯕ ꯅꯠꯇꯦ꯫ ꯊꯥꯅꯤꯜꯅ ꯆꯪꯂꯛꯄꯗ ꯄꯦꯅꯨꯅ ꯇꯧꯔꯝꯂꯤꯕ ꯐꯤꯕꯝꯗꯣ ꯎꯕꯗ ꯉꯛꯈꯤ꯫ ꯄꯦꯅꯨ ꯇꯥꯅꯕ ꯍꯥꯏꯗꯨꯅ ꯈꯧꯗꯦꯝꯂꯛꯏ꯫ ꯄꯦꯅꯨꯁꯨ ꯈꯪꯄ꯭ꯔꯦꯛ ꯈꯪꯅ ꯃꯃꯥꯏꯗꯨ ꯂꯩꯊꯣꯔꯛꯏ꯫ "ꯍꯩꯃꯥ, ꯏꯕꯨꯡꯉꯣ!" ꯊꯥꯅꯤꯜꯅ, "ꯀꯩ ꯂꯩꯔꯒꯦ ꯏꯆꯦ?" "ꯑꯩ ꯅꯪꯒ ꯋꯥꯔꯤ ꯑꯃ ꯁꯥꯒꯦ ꯍꯥꯏꯗꯅ ꯂꯥꯛꯄꯅꯦ꯫" ꯊꯥꯅꯤꯜꯁꯨ ꯆꯪꯁꯤꯟꯗꯨꯅ ꯐꯃꯨꯡꯗ ꯐꯝꯊꯩ꯫ ꯄꯦꯅꯨꯅ, "ꯏꯕꯨꯡꯉꯣ, ꯅꯪ ꯅꯕꯣꯛꯇꯣ ꯃꯊꯥ ꯌꯥꯝꯅ ꯁꯥꯍꯧꯔꯦ꯫ ꯅꯪꯅ ꯇꯧꯔꯤꯁꯦ ꯆꯨꯝꯗꯦ꯫ ꯏꯆꯦꯗꯨꯁꯨ ꯍꯤꯗꯥꯛ ꯂꯥꯡꯊꯛ ꯆꯥꯕꯒꯤ ꯃꯇꯝ ꯃꯦꯟꯃꯥꯟ ꯇꯥꯔꯝꯂꯔꯣꯏ꯫ ꯅꯪ ꯁꯥꯎꯔꯅꯨ ꯏꯕꯨꯡꯉꯣ, ꯌꯨꯝꯗ ꯍꯜꯂꯛꯂꯣ꯫ ꯅꯕꯣꯛꯀ ꯅꯦ ꯇꯥꯅ ꯋꯥꯔꯤ ꯁꯥꯟꯅꯔꯔꯣ꯫" "ꯃꯃꯥꯕꯨ ꯀꯦꯌꯔ ꯂꯧꯕꯤꯕꯒꯤꯗꯃꯛꯇꯗꯤ ꯏꯆꯦꯕꯨ ꯊꯥꯒꯠꯆꯔꯤ꯫ ꯑꯗꯨꯒ ꯑꯃꯔꯣꯝꯗ ꯁꯤꯗ ꯂꯥꯛꯂꯒ ꯋꯥꯔꯤ ꯇꯥꯏꯁꯤꯟꯅꯍꯟꯕꯒꯤ ꯍꯛꯇꯤ ꯏꯆꯦꯗ ꯂꯩꯇꯕ꯭ꯔꯥ ꯈꯟꯖꯩ꯫ ꯑꯩꯅ ꯌꯨꯝꯗꯨꯗꯒꯤ ꯈꯣꯡ ꯊꯥꯡꯗꯣꯔꯛꯈꯤꯕꯗꯣ ꯑꯔꯣꯏꯕꯅꯤ ꯍꯥꯏꯅ ꯇꯝꯕꯤꯌꯨ꯫ ꯑꯗꯨꯒ ꯏꯆꯦꯗ ꯋꯥꯍꯪ ꯑꯃꯇꯪꯒ ꯍꯪꯖꯒꯦ꯫ ꯏꯆꯦꯅ ꯂꯥꯛꯄꯤꯔꯤꯕꯁꯦ ꯕꯣꯕꯣꯛꯅ ꯊꯥꯔꯛꯄꯅꯤ꯫ ꯑꯗꯨꯅ ꯕꯣꯕꯣꯛꯀ ꯑꯩꯒ ꯏ ꯃꯔꯤ ꯇꯤꯟꯅꯗꯦ ꯍꯥꯏꯕꯁꯨ ꯏꯆꯦꯗꯤ ꯈꯪꯂꯝꯒꯅꯤ꯫ ꯑꯩꯁꯨ ꯉꯔꯥꯡꯇ ꯈꯪꯕꯅꯦ꯫ ꯇꯧꯕꯇꯕꯨ ꯏ ꯄꯨꯟꯗꯕ ꯑꯩꯁꯦ ꯏꯃꯨꯡꯗꯨꯒꯤ ꯀꯅꯥꯅꯣ ꯍꯥꯏꯕꯗꯤ ꯑꯩ ꯈꯪꯗꯦ꯫ ꯏꯆꯦꯗ ꯅꯅꯥꯎꯅ ꯊꯃꯣꯏ ꯁꯦꯡꯅ ꯍꯥꯏꯖꯔꯤ, ꯑꯩꯁꯦ ꯌꯨꯝꯗꯨꯒꯤ ꯀꯅꯥꯅꯣ?" "ꯏꯕꯨꯡꯉꯣ, ꯏꯆꯦꯁꯨ ꯕꯣꯕꯣꯛꯅ ꯍꯥꯏꯗꯨꯅ ꯈꯪꯂꯝꯒꯅꯤ ꯍꯥꯏꯕ ꯑꯩ ꯈꯪꯏ꯫ ꯃꯃꯥ ꯂꯦꯝꯕꯤꯁꯦ ꯑꯩꯕꯨ ꯄꯣꯛꯄ ꯏꯃꯥ ꯅꯠꯇꯕ꯭ꯔꯥ?" ꯄꯦꯅꯨ ꯂꯠ ꯂꯠ ꯇꯧꯔꯗꯨꯅ ꯈꯨꯝꯂꯛꯏ꯫ "ꯅꯪ ꯕꯣꯕꯣꯛꯅ ꯍꯥꯏꯕꯗ ꯏꯆꯦ ꯂꯦꯝꯕꯤꯒꯤ ꯑꯃꯠꯇ ꯄꯣꯛꯆꯕ ꯃꯆꯥꯗꯤ ꯅꯪꯅꯤ꯫ ꯑꯗꯨꯒ ꯏꯕꯨꯡꯉꯣ ꯉꯥꯟꯕꯅ ꯂꯩꯈꯤꯗ꯭ꯔꯕ ꯅꯪ ꯄꯥꯕꯨꯡꯒꯤ ꯑꯁꯦꯡꯕ ꯃꯆꯥꯅꯤ ꯍꯥꯏ꯫" "ꯑꯗꯨꯗꯤ ꯇꯥꯃꯣꯒ ꯑꯩꯒ ꯄꯣꯛꯃꯤꯟꯅꯕ ꯅꯠꯇꯕ, ꯃꯃꯥ ꯂꯦꯝꯕꯤ ꯇꯥꯃꯣꯕꯨ ꯄꯣꯛꯆꯕ ꯃꯃꯥ ꯅꯠꯇꯕ, ꯑꯗꯨꯒ ꯑꯩꯒꯤ ꯄꯥꯕꯨꯡꯕꯨꯅ ꯑꯩꯕꯨ ꯄꯣꯛꯄꯤꯕ ꯅꯠꯇꯕ?" "ꯑꯗꯨꯝꯅ ꯇꯥꯖꯩ꯫ ꯑꯍꯦꯟꯕꯗꯤ ꯑꯩꯁꯨ ꯈꯪꯖꯗꯦ꯫" "ꯐꯔꯦ ꯏꯆꯦ, ꯌꯧꯕꯤꯔꯣ꯫ ꯕꯣꯕꯣꯛꯇ ꯇꯝꯕꯤꯌꯨ, ꯃꯃꯥꯒꯤꯗꯤ ꯑꯩ ꯂꯩꯔꯤ, ꯋꯥꯕꯤꯒꯅꯨ ꯍꯥꯏꯕꯤꯌꯨ꯫" "ꯑꯗꯨꯕꯨ ꯏꯕꯨꯡꯉꯣ꯫" "ꯃꯈꯥ ꯇꯥꯕꯤꯔꯅꯨ ꯏꯆꯦ, ꯌꯧꯕꯤꯔꯣ꯫" ꯄꯦꯅꯨꯒꯤ ꯃꯈꯥ ꯇꯥꯕ ꯋꯥ ꯇꯥꯔꯝꯗꯅ ꯊꯥꯅꯤꯜ ꯀꯥꯗꯨꯗꯒꯤ ꯑꯗꯨꯃꯛ ꯊꯣꯛꯈ꯭ꯔꯦ꯫ ꯊꯣꯏꯁꯨ ꯏꯔꯨꯖꯕ ꯂꯣꯏꯔꯒ ꯃꯐꯤ ꯍꯣꯡꯂꯗꯨꯅ ꯋꯥꯁꯔꯨꯝꯗꯒꯤ ꯊꯣꯛꯂꯛꯏ꯫ ꯊꯣꯏꯗ ꯑꯃꯨꯛꯇꯪ ꯌꯦꯡꯂꯝꯂꯒ ꯄꯦꯅꯨꯁꯨ ꯑꯗꯨꯃꯛ ꯊꯣꯛꯈ꯭ꯔꯦ꯫ ꯄꯦꯅꯨꯅ ꯌꯨꯝꯗ ꯍꯟꯈ꯭ꯔꯕ ꯃꯇꯨꯡ ꯊꯣꯏꯁꯨ ꯀ꯭ꯂꯥꯁ ꯌꯥꯎꯅꯕ ꯍꯥꯏꯗꯨꯅ ꯊꯣꯛꯂꯛꯂꯦ꯫ ꯊꯥꯅꯤꯜ ꯊꯣꯡꯖꯤꯟ ꯃꯄꯥꯟꯗ ꯂꯦꯞꯇꯨꯅ ꯂꯩꯔꯝꯃꯤ꯫ ꯊꯣꯏꯅ, "ꯅꯪꯗꯤ ꯀ꯭ꯂꯥꯁꯀ ꯌꯥꯎꯗ꯭ꯔꯦꯅꯦ?" "ꯌꯥꯎꯗ꯭ꯔꯦ꯫ ꯅꯪꯅ ꯌꯥꯎꯔꯗꯤ ꯆꯞ ꯃꯥꯟꯅꯗ꯭ꯔꯣ? ꯍꯌꯦꯡꯋꯥꯏ ꯅꯪꯅ ꯇꯥꯛꯅꯕ꯫" "ꯑꯁ, ꯇꯥꯅꯤꯡꯗꯦꯍꯦ, ꯃꯤ ꯇꯥꯈꯤꯅꯤ꯫" "ꯇꯥꯁꯅꯨ ꯀꯩꯅꯣ꯫" ꯆꯥꯛꯇꯤ ꯀꯃꯥꯏꯅ ꯇꯧꯔꯒꯦ?" "ꯂꯣꯏꯔꯝꯃꯦ, ꯃꯃꯥꯁꯨ ꯄꯤꯖꯔꯝꯃꯦ꯫ ꯅꯪꯗꯤ?" "ꯑꯩꯗꯤ ꯆꯥꯗ꯭ꯔꯤ, ꯅꯪꯒ ꯆꯥꯒꯦꯅ ꯂꯥꯛꯏꯅꯦ꯫" "ꯊꯦꯡꯂꯕꯁꯦ, ꯑꯩꯗꯤ ꯆꯥꯊꯣꯛꯑꯦ꯫" "ꯆꯥꯔꯝꯅꯤ ꯈꯪꯉꯦꯕ, ꯅꯕꯨꯛꯇꯣ ꯃꯁꯛ ꯃꯨꯟꯅ ꯈꯪꯉꯦꯕ ꯑꯩꯅ꯫" "ꯑꯗꯨꯏ ꯅꯠꯇꯦ, ꯑꯩꯗꯤ ꯅꯪ ꯆꯥꯔꯝꯗꯧ ꯃꯥꯜꯂꯨꯕ, ꯑꯗꯨꯒꯤꯅꯦ꯫ ꯑꯁ, ꯑꯩ ꯆꯥꯛ ꯂꯥꯝꯃꯦ꯫ ꯉꯁꯤꯗꯤ ꯀ꯭ꯂꯥꯁꯁꯨ ꯌꯥꯎꯗꯕ ꯌꯥꯔꯣꯏ꯫ ꯑꯗꯣ ꯑꯩ ꯊꯣꯛꯂꯛꯄ ꯉꯥꯏꯔꯝꯃꯨꯀꯣ꯫" ꯑꯁꯤ ꯍꯥꯏꯔꯒ ꯊꯣꯏ ꯀꯥꯗ ꯑꯃꯨꯛ ꯆꯪꯗꯨꯅ ꯑꯆꯥꯄꯣꯠ ꯑꯃ ꯂꯧꯊꯣꯛꯂꯨꯔꯒ ꯊꯥꯅꯤꯟꯗ ꯄꯤ꯫ "ꯁꯦ, ꯁꯤ ꯆꯥꯔꯒ ꯂꯩꯔꯝꯃꯣ꯫ ꯑꯩꯅꯦ ꯏꯪꯂꯤꯁꯀꯤ ꯀ꯭ꯂꯥꯁ ꯈꯛ ꯌꯥꯎꯔꯒ ꯍꯜꯂꯛꯀꯦꯕ꯫" ꯊꯥꯅꯤꯟ ꯃꯣꯃꯣꯟ ꯅꯣꯛꯇꯨꯅ ꯍꯣꯏ ꯍꯥꯏꯕꯒꯨꯝ ꯃꯉꯛꯇꯣ ꯅꯣꯝꯃꯤ꯫ ꯊꯣꯏꯁꯨ ꯍꯥꯊꯨ ꯍꯥꯊꯨ ꯀ꯭ꯂꯥꯁꯔꯨꯝ ꯇꯝꯅ ꯆꯠꯈ꯭ꯔꯦ꯫ ꯊꯥꯅꯤꯟ ꯐꯃꯨꯡꯗ ꯍꯤꯞꯇꯨꯅ ꯑꯆꯥꯄꯣꯠꯇꯣ ꯊꯥꯡꯒꯠꯂꯒ ꯌꯦꯡꯗꯨꯅ ꯅꯣꯛꯁꯤꯜꯂꯤ꯫ "ꯑꯩꯒꯤ ꯍꯣꯃꯣꯁꯦ ꯅꯨꯡꯁꯤꯕꯅ꯫" ꯉꯥꯏꯍꯥꯛꯇꯣ ꯍꯔꯥꯎꯔꯝꯂꯕꯁꯨ ꯊꯪꯅꯕ ꯃꯤꯀꯨꯞꯇ ꯑꯃꯨꯛ ꯃꯥꯡꯈꯤ꯫ ꯊꯋꯥꯏꯃꯛꯅꯤ ꯈꯟꯖꯔꯤꯕ ꯃꯄꯥꯕꯨꯡ ꯕꯁꯟꯁꯤ ꯃꯥꯕꯨ ꯄꯣꯛꯄ ꯃꯄꯥ ꯅꯠꯇꯦ ꯍꯥꯏꯕ ꯈꯪꯂꯛꯄ ꯃꯤꯀꯨꯞꯇꯨꯗ ꯃꯁꯥꯗꯨ ꯁꯥꯎꯅꯤꯡꯕ ꯄꯦꯟꯗꯕꯅ ꯄꯤꯛ ꯊꯜꯂꯛꯏ꯫ ꯉꯥꯏꯍꯥꯛ ꯂꯩꯔꯒ ꯊꯣꯏꯁꯨ ꯀ꯭ꯂꯥꯁ ꯑꯃꯈꯛ ꯌꯥꯎꯔꯒ ꯍꯜꯂꯛꯂꯦ꯫ ꯑꯗꯨꯒ ꯃꯈꯣꯏ ꯑꯅꯤ ꯍꯧꯅꯗꯨꯅ ꯀꯔꯤ ꯀꯔꯤꯅꯣ ꯆꯥꯕ ꯑꯃꯨꯛ ꯊꯣꯛꯃꯤꯟꯅꯔꯛꯈꯤ꯫ ꯆꯠꯂꯤꯉꯩꯗꯨꯗ ꯂꯦꯝꯕꯤꯒꯤ ꯐꯤꯔꯣꯜꯁꯤꯡꯁꯨ ꯂꯩꯔꯛꯈꯤ꯫ ꯑꯅꯤꯗꯨ ꯄꯨꯟꯅ ꯂꯩꯖꯕ ꯃꯤꯀꯨꯞꯁꯤꯡꯗꯨ ꯅꯨꯡꯉꯥꯏꯕꯒꯤ ꯃꯄꯥ ꯂꯩꯇ꯭ꯔꯦ꯫ ꯃꯈꯣꯏꯒꯤ ꯇꯨꯡꯗ ꯀꯅꯥꯅ ꯌꯦꯛꯇꯨꯅ ꯇꯥꯟꯅꯔꯤ ꯍꯥꯏꯕ ꯑꯅꯤꯗꯨ ꯊꯣꯏꯅ ꯈꯟꯖꯤꯜꯂꯨꯗꯦ꯫ ꯉꯥꯏꯍꯥꯛ ꯆꯠꯂꯨꯔꯒ ꯑꯅꯤꯗꯨ ꯃꯃꯥ ꯂꯦꯝꯕꯤꯒꯤ ꯃꯅꯥꯛꯇ ꯑꯃꯨꯛ ꯂꯥꯛꯇꯨꯅ ꯃꯃꯥꯒ ꯋꯥꯔꯤ ꯁꯥꯟꯅꯔꯤ꯫ ꯁꯣꯝꯗꯅ ꯗꯣꯔꯦꯟꯒ ꯊꯝꯕꯥꯜꯒ ꯋꯥꯔꯤ ꯁꯥꯟꯅꯔꯝꯃꯤ꯫ ꯊꯝꯕꯥꯜꯅ, "ꯃꯣꯏ ꯁꯥꯔ, ꯑꯩꯅ ꯆꯤꯡꯅꯕꯗꯨ ꯆꯨꯝꯃꯦ ꯍꯥꯏꯕ ꯅꯠꯇ꯭ꯔꯣ?" "ꯍꯣꯏ, ꯃꯔꯨꯞ ꯗꯣꯔꯦꯟꯅ ꯏꯀꯥꯏ ꯏꯀꯥꯏ ꯇꯝꯃꯛꯄꯅꯤ꯫" "ꯍꯣꯏꯅꯦ, ꯑꯗꯨꯕꯨꯗꯤ ꯀꯥ ꯑꯃꯠꯇꯗ ꯆꯍꯤ 2 ꯍꯦꯟꯅ ꯂꯩꯃꯤꯟꯅꯔꯛꯄꯕꯨ ꯀꯔꯝꯅꯗꯤ ꯅꯨꯡꯁꯤꯅꯔꯣꯏ, ꯏꯟꯈꯠꯂꯛꯄ ꯃꯇꯝꯁꯤꯗ?" "ꯏꯕꯨꯡꯉꯣ ꯊꯥꯅꯤꯜꯗꯣ ꯑꯗꯨꯛ ꯐꯠꯇꯕ ꯑꯉꯥꯡꯗꯤ ꯅꯠꯇꯦꯗ꯫" "ꯑꯗꯨꯕꯨꯗꯤ ꯑꯩꯁꯦ ꯀꯣꯛꯁꯦ ꯏꯪꯗ꯭ꯔꯤꯗ꯫ ꯀꯣꯏꯅꯔꯕ ꯅꯨꯡꯁꯤꯅꯔꯕꯅꯤꯅ ꯅꯣꯔꯃꯦꯜꯗꯤ ꯀꯩꯁꯨ ꯑꯣꯏꯔꯔꯣꯏ꯫ ꯑꯍꯣꯡꯕꯗꯤ ꯑꯗꯨꯝ ꯂꯥꯛꯂꯅꯤ꯫ ꯑꯎꯕ ꯃꯤꯅꯁꯨ ꯑꯗꯨꯃꯛ ꯆꯤꯡꯅꯔꯝꯒꯅꯤ꯫ ꯑꯗꯨꯅ ꯋꯥꯈꯜꯁꯦ ꯏꯪ ꯏꯪꯗꯦꯗ꯫" "ꯍꯦꯟꯖꯤꯟꯅꯁꯨ ꯅꯀꯣꯛꯇꯣ ꯁꯥꯖꯤꯜꯂꯨꯅꯨꯗ꯫ ꯂꯥꯏꯅ ꯀꯔꯤꯅꯣ ꯃꯥꯏꯅ ꯇꯝꯖꯔꯝꯁꯅꯤ꯫" ꯁꯣꯝꯗꯅ ꯄꯦꯅꯨ ꯌꯨꯝ ꯌꯧꯔꯛꯂꯗꯨꯅ ꯏꯕꯦꯝꯃꯜꯒ ꯋꯥꯔꯤ ꯁꯥꯟꯅꯔꯤ꯫ ꯄꯦꯅꯨꯅ, "ꯏꯃꯥ, ꯑꯩꯅ ꯍꯥꯏꯕꯗ ꯊꯑꯣꯏꯅ ꯇꯥꯗꯦꯗ꯫ ꯅꯨꯡꯗ ꯏꯁꯤꯡ ꯆꯥꯏꯕꯒ ꯆꯞ ꯃꯥꯟꯅꯩ꯫" "ꯑꯣ, ꯑꯣ, ꯑꯩꯅꯗꯤ ꯆꯠꯅꯤꯡꯗꯕꯅꯤ꯫ ꯐꯔꯦ, ꯍꯣꯔꯦꯟꯗꯣ ꯐꯣꯟ ꯇꯧꯔꯒ ꯑꯃꯨꯛ ꯌꯦꯡꯂꯒꯦ꯫" "ꯏꯃꯥ, ꯋꯥ ꯑꯔꯨꯕ ꯑꯃꯗꯤ ꯂꯩꯔꯦ꯫" ꯏꯕꯦꯝꯃꯜ ꯉꯛꯅ, "ꯍꯥ? ꯀꯔꯤ ꯋꯥꯅꯣꯅꯦ?" "ꯏꯕꯨꯡꯉꯣ ꯉꯥꯟꯕꯅ ꯉꯔꯥꯡ ꯍꯥꯏꯕ ꯊꯥꯅꯤꯜꯒ ꯂꯩꯃꯤꯟꯅꯕ ꯑꯉꯥꯡ ꯅꯨꯄꯥ ꯃꯆꯥ ꯑꯃ ꯏꯕꯨꯡꯉꯣꯒ ꯀꯣꯏꯅꯩ ꯍꯥꯏꯕ꯭ꯔꯥ, ꯅꯨꯡꯁꯤꯅꯩ ꯍꯥꯏꯕ꯭ꯔꯥ ꯑꯃ ꯂꯩ ꯍꯥꯏꯗꯥꯏ?" ꯏꯕꯦꯝꯃꯜ ꯊꯋꯥ ꯁꯥꯗꯅ, "ꯏꯃꯥ ꯏꯄꯦꯝꯃ, ꯑꯣꯏꯗꯧꯕ ꯅꯠꯇꯦꯗ ꯄꯦꯅꯨ, ꯉꯥꯏꯍꯥꯛꯇꯪꯒꯤ ꯄꯪꯉꯥꯎꯗ ꯉꯥꯎꯔꯤꯕꯅꯤꯗ꯫" ꯄꯦꯅꯨ ꯈꯤꯇꯪ ꯂꯨꯁꯤꯟꯕ ꯃꯥꯅ ꯑꯃꯨꯛ ꯍꯥꯏꯔꯛꯏ, "ꯑꯩꯗꯤ ꯃꯗꯣ ꯅꯨꯄꯥꯅꯦ ꯍꯥꯏꯕ ꯊꯥꯖꯕ ꯉꯝꯗꯦ꯫" ꯊꯧꯁꯥꯔꯝꯗꯕ ꯏꯕꯦꯝꯃꯜ ꯄꯦꯅꯨꯒꯤ ꯋꯥꯗꯣ ꯇꯥꯔꯒ ꯃꯃꯤꯠ ꯑꯅꯤꯗꯨ ꯂꯨꯁꯤꯟꯅ ꯄꯦꯅꯨꯗ ꯌꯦꯡꯂꯛꯏ꯫ "ꯍꯥ? ꯀꯔꯤꯅꯣꯅꯦ ꯅꯪꯅ ꯍꯥꯏꯔꯤꯁꯤꯕꯣ?" "ꯑꯩꯅ ꯁꯨꯝ ꯌꯦꯡꯕꯗ ꯅꯨꯄꯥꯒꯤ ꯁꯕꯥꯟ ꯑꯣꯏꯗꯦ꯫ ꯉꯥꯡꯊꯣꯔꯛꯄꯗꯁꯨ ꯅꯨꯄꯤ ꯑꯗꯨꯝ ꯃꯥꯜꯂꯦ꯫ ꯁꯛꯇ ꯆꯨꯗꯁꯨ ꯑꯗꯨꯝ ꯅꯨꯄꯤꯅꯦ꯫" "ꯅꯪꯅ ꯍꯥꯏꯔꯤꯁꯤ ꯁꯤꯗ ꯍꯥꯟꯅ ꯂꯩꯔꯝꯕ ꯑꯉꯥꯡꯗꯣ ꯁꯣꯏꯗꯅ ꯑꯣꯏꯔꯝꯒꯅꯤ꯫" "ꯑꯗꯨꯗꯤ ꯑꯩꯗꯤ ꯈꯪꯗ꯭ꯔꯦ꯫ ꯑꯗꯨꯕꯨ ꯏꯃꯥ, ꯑꯩꯒꯤ ꯋꯥꯈꯜꯗꯗꯤ ꯃꯥ ꯅꯨꯄꯤꯅꯤ꯫" ꯏꯕꯦꯝꯃꯜ ꯑꯌꯦꯡꯕ ꯑꯃꯗ ꯌꯦꯡꯗꯨꯅ ꯋꯥꯈꯜ ꯑꯃꯗ ꯇꯥꯎꯔꯒ ꯂꯩ꯫ "ꯃꯥꯅ ꯅꯨꯄꯤ ꯑꯣꯏꯔꯝꯂꯕꯗꯤ ꯄꯨꯝꯅꯃꯛꯁꯦ ꯃꯥꯒꯤ ꯃꯔꯝꯅ ꯑꯣꯏꯐꯝ ꯊꯣꯛꯏ꯫ ꯇꯁꯦꯡꯅ ꯅꯨꯄꯤ ꯑꯣꯏꯔꯕꯗꯤ ꯊꯣꯏꯕꯅꯁꯨ ꯂꯨꯍꯣꯡꯕ ꯌꯥꯗꯕꯒꯤ ꯃꯔꯝ ꯁꯤꯅ ꯑꯣꯏꯔꯝꯕ ꯌꯥꯔꯤ꯫" ꯅꯨꯃꯤꯠꯇꯨꯒꯤ ꯅꯨꯃꯤꯗꯥꯡꯒꯤ ꯄꯨꯡ 8ꯃꯨꯛ ꯇꯥꯕ ꯃꯇꯝꯗꯅꯤ ꯏꯕꯦꯝꯃꯜꯅ ꯉꯥꯟꯕꯒꯤ ꯅꯝꯕꯔꯗꯒꯤ ꯊꯥꯅꯤꯜꯗ ꯐꯣꯟ ꯇꯧꯔꯛꯏ꯫ ꯊꯥꯅꯤꯜꯁꯨ ꯐꯣꯟꯗꯨ ꯄꯥꯏꯗꯃꯛ ꯄꯥꯏꯈꯠꯂꯤ, ꯋꯥꯗꯤ ꯉꯥꯡꯗꯦ꯫ ꯏꯕꯦꯝꯃꯜꯅ, "ꯊꯣꯏꯕ, ꯅꯪ ꯑꯉꯥꯡ ꯃꯆꯥ ꯅꯠꯇꯦꯅꯦ꯫ ꯒ꯭ꯌꯥꯟ ꯇꯥꯎ, ꯀꯩꯗꯧꯔꯒꯦ? ꯌꯨꯝꯗ ꯍꯜꯂꯛꯑꯣ꯫" "ꯑꯩ ꯑꯉꯥꯡ ꯃꯆꯥ ꯅꯠꯇꯦ꯫ ꯑꯩꯉꯣꯟꯗ ꯑꯃꯨꯛ ꯊꯦꯝꯂꯛꯀꯅꯨ꯫ ꯑꯩꯒꯤꯗꯤ ꯊꯣꯏ ꯂꯩꯔꯦ꯫ ꯑꯇꯣꯞꯄꯒ ꯂꯨꯍꯣꯡꯕ ꯉꯝꯂꯣꯏ꯫ ꯑꯇꯣꯞꯄꯒ ꯅꯨꯡꯁꯤꯅꯕ ꯉꯝꯂꯣꯏ꯫" "ꯊꯣꯏꯗꯨ꯫" ꯏꯕꯦꯝꯃꯜꯅ ꯋꯥ ꯃꯈꯥ ꯇꯥꯗ꯭ꯔꯤꯉꯩꯗ ꯊꯥꯅꯤꯜꯅ ꯐꯣꯟꯗꯨ ꯀꯛꯊꯠꯂꯤ꯫ ꯏꯕꯦꯝꯃꯜꯁꯨ ꯐꯣꯟꯗꯨ ꯀꯛꯈ꯭ꯔꯕꯗ ꯃꯅꯥꯗꯒꯤ ꯐꯣꯟꯗꯨ ꯂꯧꯊꯣꯛꯇꯨꯅ ꯃꯪꯗꯨꯅ ꯂꯩ꯫ "ꯊꯣꯏ ꯍꯥꯏꯕ, ꯁꯤꯗ ꯂꯩꯔꯝꯕ ꯑꯉꯥꯡꯗꯣ, ꯑꯗꯨꯁꯨ ꯅꯨꯄꯤ꯫ ꯑꯩ ꯆꯣꯞꯄ ꯌꯥꯗꯦ꯫" ꯃꯇꯥꯡ ꯑꯁꯤꯗ ꯑꯩꯒꯤ ꯅꯨꯡꯁꯤꯔꯕ ꯃꯔꯨꯞꯁꯤꯡꯗꯒꯤ ꯀꯥꯏꯅꯅꯕ ꯌꯥꯊꯪ ꯂꯧꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫